ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯈꯨꯗꯣꯡꯆꯥꯗꯕ ꯈꯔ ꯌꯥꯎꯕꯗꯒꯤ ꯅꯨꯃꯤꯠ ꯈꯔꯅꯤ ꯑꯁꯤ ꯋꯥꯔꯤ ꯂꯦꯞꯆꯈ꯭ꯔꯦ꯫ ꯃꯁꯤꯒꯤꯗꯃꯛ ꯃꯌꯥꯝꯅ ꯉꯥꯛꯄꯤꯒꯅꯤ꯫ ꯉꯁꯤꯗꯒꯤ ꯑꯃꯨꯛ ꯂꯦꯞꯄ ꯂꯩꯇꯅ ꯌꯥꯏꯇꯝꯕ ꯋꯥꯔꯤ ꯑꯁꯤ ꯃꯈꯥ ꯆꯠꯊꯖꯔꯛꯂꯒꯦ꯫ ꯋꯥꯔꯤ ꯑꯁꯤꯒꯤ 412ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯑꯃꯥꯏꯕ ꯇꯣꯂꯦꯟꯅ ꯃꯅꯝꯗ ꯃꯍꯥꯛꯀꯤ ꯃꯃꯥ ꯊꯔꯤꯛꯊ ꯁꯣꯟꯗꯝ ꯅꯥꯗꯝꯂꯤꯕꯗꯨ ꯄꯣꯔꯒ ꯃꯈꯣꯏ ꯈꯨꯜ ꯑꯁꯤ ꯀꯥꯆꯤꯟ ꯀꯣꯌꯥ ꯌꯨꯝꯊꯣꯡ ꯈꯨꯗꯤꯡꯗ ꯆꯠꯄꯅꯤ꯫ ꯃꯈꯣꯡ ꯑꯗꯨ ꯆꯣꯛꯊꯕ ꯅꯥꯏꯗꯦ ꯑꯃꯥꯏꯕ ꯇꯣꯂꯦꯟ꯫ ꯃꯃꯥꯒꯤ ꯃꯤꯅꯨꯡꯁꯤ ꯂꯪꯂꯥꯅ ꯃꯍꯥꯛꯀꯤ ꯊꯃꯣꯏꯅꯨꯡꯗꯨ ꯆꯦꯠꯅ ꯄꯨꯟꯈ꯭ꯔꯦ꯫ ꯊꯔꯤꯛꯊꯥꯁꯨ ꯃꯆꯥꯅꯤꯄꯥꯅ ꯉꯁꯤ ꯃꯅꯝꯗ ꯄꯣꯔꯒ ꯄꯨꯕꯤꯕꯁꯤꯗ ꯃꯃꯤꯠꯇꯒꯤ ꯄꯤꯔꯥꯡ ꯆꯦꯟꯊꯔꯒ ꯃꯆꯥꯅꯤꯄꯥꯒꯤ ꯌꯦꯠ ꯊꯪꯕ ꯂꯦꯡꯖꯨꯝ ꯑꯗꯨꯗ ꯇꯣꯞ ꯇꯣꯞ ꯇꯥꯔꯦ꯫ ꯇꯣꯂꯦꯟ, "ꯏꯃꯥ, ꯑꯁ꯭ꯋꯥꯏ ꯐꯥꯎꯕ ꯑꯩꯈꯣꯏꯒꯤ ꯈꯨꯜ ꯑꯁꯤꯒꯤ ꯌꯨꯝꯂꯣꯏ ꯌꯨꯝ ꯏꯔꯣꯏ ꯂꯣꯏꯔꯦ꯫ ꯍꯧꯖꯤꯛꯇꯤ ꯑꯩꯈꯣꯏ ꯌꯨꯝꯗ ꯍꯜꯋꯥꯏꯔꯁꯤꯔ ꯏꯃꯥ?" ꯊꯔꯤꯛꯊꯥꯅ, "ꯏꯃꯥꯒꯤ ꯏꯕꯨꯡꯉꯣ, ꯑꯁꯨꯛ ꯀꯨꯏꯅ ꯏꯃꯥꯅ ꯈꯨꯜ ꯑꯁꯤꯗ ꯂꯩꯔꯛꯄꯁꯦ, ꯃꯁꯤꯒꯤ ꯌꯨꯝꯗꯣꯝꯄꯣꯛ ꯑꯁꯤꯗꯤ ꯑꯃꯨꯛꯇꯁꯨ ꯑꯩꯅ ꯊꯦꯡꯅꯗ꯭ꯔꯤ, ꯈꯪꯁꯨ ꯈꯪꯗ꯭ꯔꯤ꯫ ꯀꯔꯝ ꯇꯧꯔꯤꯕꯅꯣ?" ꯇꯣꯂꯦꯟ, "ꯏꯃꯥ, ꯑꯩꯈꯣꯏꯅ ꯊꯣꯔꯛꯂꯤꯕ ꯌꯨꯝꯗꯣꯝ ꯑꯁꯤ ꯈꯨꯜ ꯑꯁꯤꯒꯤ ꯃꯅꯤꯡ ꯈ꯭ꯋꯥꯏ ꯊꯪꯕꯗ ꯃꯈꯣꯏ ꯇꯣꯞꯅ ꯇꯥꯖꯕꯅꯤ꯫ ꯃꯃꯥꯡꯒꯤ ꯃꯇꯝꯗ ꯃꯐꯝ ꯑꯁꯤꯗꯒꯤ ꯃꯤꯑꯣꯏ ꯀꯌꯥ ꯂꯥꯛꯇꯨꯅ ꯑꯩꯉꯣꯟꯗꯁꯨ ꯁꯛꯈꯪ ꯃꯥꯏꯈꯪꯅꯗꯅ ꯇꯧꯈ꯭ꯔꯤꯕꯗꯨꯗꯤ꯫ ꯏꯇꯥꯎ ꯀꯥꯔꯣꯡ ꯃꯍꯥꯛꯃꯛꯅꯁꯨ ꯃꯐꯝ ꯑꯁꯤꯒ ꯃꯔꯤ ꯌꯥꯝꯅ ꯂꯩꯅꯈꯤꯕ ꯋꯥꯔꯤ ꯀꯌꯥꯁꯨ ꯂꯩꯈ꯭ꯔꯦ꯫ ꯆꯠꯂꯁꯤꯗꯣ ꯏꯃꯥ, ꯈꯨꯜ ꯑꯁꯤꯒꯤ ꯑꯋꯥ ꯍꯣꯏꯖꯣꯡ ꯂꯥꯡꯂꯤꯕ ꯄꯨꯝꯅꯃꯛ ꯃꯈꯣꯏꯁꯨ ꯂꯥꯡꯂꯤꯕꯅꯤꯅꯦ ꯏꯃꯥ꯫ ꯈꯔ ꯆꯠꯊꯣꯛꯂꯒ ꯌꯨꯝꯗꯣꯝꯄꯣꯛ ꯑꯣꯏꯅ ꯇꯥꯖꯩ ꯍꯥꯏꯕꯒꯤ ꯋꯥꯅꯤ꯫" ꯊꯔꯤꯛꯊꯥꯅ, "ꯏꯃꯥꯒꯤ ꯏꯕꯨꯡꯉꯣ, ꯍꯧꯖꯤꯛꯇꯤ ꯌꯨꯝꯊꯣꯡ ꯈꯨꯗꯤꯡ ꯆꯠ ꯆꯠꯇꯅ ꯅꯍꯥꯛꯅꯁꯨ ꯏꯃꯥꯕꯨ ꯁꯛ ꯈꯪꯅꯍꯜꯂꯤ꯫ ꯀꯌꯥꯗ ꯅꯨꯡꯁꯤꯈ꯭ꯔꯕ ꯇꯝꯌꯥꯊꯦꯜ ꯈꯨꯜꯒꯤ ꯈꯨꯟꯖꯥꯁꯤꯡꯅꯣ꯫ ꯑꯩꯕꯨ ꯎꯕꯗ ꯃꯈꯣꯏꯅ ꯊꯣꯛꯇꯅ ꯃꯈꯨꯠ ꯂꯣꯟꯅꯗꯅ ꯃꯀꯣꯛ ꯂꯨꯛꯊꯗꯅ ꯈꯨꯔꯨꯝꯖꯔꯤꯕ ꯑꯗꯨꯕꯨꯅꯤ ꯏꯃꯥꯒꯤ ꯏꯕꯨꯡꯉꯣ, ꯅꯍꯥꯛꯅ ꯎꯏ ꯍꯥꯏꯔꯤꯕ ꯂꯧꯐꯝ ꯑꯗꯨꯕꯨ ꯏꯃꯥꯗꯤ ꯑꯃꯨꯛꯇꯁꯨ ꯎꯔꯨꯗ꯭ꯔꯤ, ꯈꯣꯡꯁꯥꯟꯁꯨ ꯈꯣꯡꯁꯥꯜꯂꯨꯗ꯭ꯔꯤ꯫ ꯉꯁꯤ ꯅꯍꯥꯛꯅ ꯅꯃꯥ ꯑꯩꯕꯨ ꯄꯣꯔꯒ ꯄꯨꯔꯤꯉꯩ, ꯅꯨꯃꯤꯠꯅ ꯋꯥꯇꯣꯜ ꯂꯣꯝꯂꯛꯇ꯭ꯔꯤꯉꯩ ꯃꯇꯝ ꯑꯁꯤꯗ, ꯅꯍꯥꯛꯅꯅꯦ, ꯅꯍꯥꯛꯅ ꯂꯧꯐꯝ ꯑꯗꯨ ꯐꯥꯎꯕ ꯅꯃꯥ ꯑꯩꯕꯨ ꯄꯨꯕꯤꯌꯨ, ꯂꯧ ꯑꯗꯨ ꯈꯥꯎꯔꯦ ꯍꯥꯏꯗꯨꯅꯁꯨ ꯍꯥꯏꯕꯗꯥꯏꯅꯦ꯫ ꯅꯃꯥ ꯑꯩ ꯌꯦꯡꯒꯦ, ꯂꯥꯏꯔꯦꯝꯕꯤ ꯃꯄꯥꯜ ꯁꯥꯕ꯭ꯔꯥ, ꯂꯧꯔꯣꯛ ꯐꯧꯊꯣꯛ ꯐꯒꯗꯧꯔꯤꯕ꯭ꯔꯥ ꯍꯥꯏꯕꯗꯣ ꯅꯃꯥꯅ ꯌꯦꯡꯕꯗ ꯈꯪꯒꯗꯧꯔꯤꯕꯅꯤ꯫" ꯇꯣꯂꯦꯟ: "ꯏꯃꯥ, ꯉꯁꯥꯏ ꯅꯨꯃꯤꯠꯅ ꯈꯤꯡꯒꯥꯔꯛꯄ ꯃꯇꯝ ꯑꯗꯨꯋꯥꯏꯗꯒꯤ ꯏꯃꯥꯕꯨ ꯑꯩ ꯏꯅꯝꯗ ꯄꯣꯗꯨꯅ ꯈꯨꯜ ꯑꯁꯤꯒꯤ ꯈꯥ ꯋꯥꯡ ꯆꯠꯄꯗ ꯅꯆꯥꯒꯤ ꯍꯛꯆꯥꯡꯁꯨ ꯆꯣꯛꯊꯔꯦ꯫ ꯃꯇꯨꯡ ꯇꯥꯕꯗ ꯑꯣꯏꯅ ꯆꯠꯂꯁꯤꯔꯥ ꯏꯃꯥ?" ꯊꯥꯔꯤꯛꯊꯥꯅ: "ꯏꯃꯥꯒꯤ ꯏꯕꯨꯡꯉꯣ, ꯏꯆꯥꯒꯤ ꯍꯛꯆꯥꯡꯕꯨ ꯋꯥꯔꯕ꯭ꯔꯅꯦ? ꯅꯃꯥ ꯇꯌꯥꯡ ꯇꯌꯥꯡꯕ ꯑꯩꯕꯨ ꯄꯨꯕꯗ꯫ ꯍꯣꯏꯗ ꯍꯩ, ꯌꯨꯝꯗ ꯍꯜꯂꯁꯤ꯫ ꯆꯠꯂꯣ, ꯆꯠꯂꯣ, ꯌꯨꯝ ꯃꯥꯏꯀꯩ ꯄꯥꯡꯂꯣ꯫ ꯑꯩꯅ ꯁꯨꯝ ꯌꯦꯡꯅꯤꯡꯗꯅ ꯍꯥꯏꯕꯅꯤꯀꯣ꯫" ꯇꯣꯂꯦꯟ: "ꯍꯥ ꯍꯥ, ꯏꯃꯥ, ꯅꯆꯥꯅ ꯐꯥꯒꯤ ꯇꯧꯕꯅꯤꯗ꯫ ꯏꯃꯥꯒꯤ ꯃꯑꯣꯡ ꯌꯦꯡꯖꯕꯅꯤ꯫ ꯅꯆꯥꯗꯤ ꯀꯔꯤꯒꯤꯕꯨ ꯋꯥꯔꯨꯒꯅꯤꯒꯦ? ꯂꯥꯛꯂꯣ ꯏꯃꯥ, ꯆꯠꯂꯁꯤ꯫ ꯑꯩꯈꯣꯏꯒꯤ ꯂꯧꯐꯝ ꯑꯗꯨꯃꯛ ꯆꯠꯀꯗꯕꯅꯤ꯫" ꯇꯣꯂꯦꯟꯁꯨ ꯃꯃꯥꯅ ꯎꯕ ꯃꯇꯝꯗ ꯈꯪꯒꯅꯤ ꯈꯪꯂꯣꯏꯗ ꯑꯗꯨꯃꯛ ꯈꯪꯂꯒꯅꯤ꯫ ꯂꯥꯏꯔꯦꯝꯕꯤꯅ ꯐꯧꯊꯣꯛ ꯖꯒꯣꯏ ꯁꯥꯗꯅ ꯐꯧ ꯃꯌꯥꯝ ꯑꯃ ꯊꯣꯛꯍꯟꯒꯗꯧꯔꯤꯕ꯭ꯔꯥ ꯍꯥꯏꯕꯗꯨ ꯊꯥꯔꯤꯛꯊꯥꯅ ꯈꯪꯒꯗꯧꯔꯤꯕꯅꯤ꯫ ꯑꯁꯤꯒꯨꯝꯕꯒꯤ ꯃꯔꯝꯗꯤ ꯌꯨꯝꯁꯪꯕꯤ ꯌꯨꯝꯂꯩꯃ ꯑꯣꯏꯕ ꯊꯥꯔꯤꯛꯊꯥꯅ ꯄꯨꯝꯅꯃꯛ ꯈꯪꯂꯤꯕꯅꯤ꯫ ꯃꯈꯣꯏ ꯑꯅꯤꯗꯣ ꯁꯨꯝ ꯂꯥꯛꯄꯅ ꯑꯃꯥꯏꯕ ꯇꯣꯂꯦꯟꯒꯤ ꯂꯧꯐꯝ ꯑꯗꯨ ꯌꯧꯔꯦ꯫ ꯉꯥꯏꯍꯥꯛꯀꯤ ꯃꯇꯨꯡꯗ ꯇꯣꯂꯦꯟꯅ ꯃꯈꯨꯠ ꯑꯗꯨ ꯊꯤꯟꯗꯨꯅ, "ꯃꯁꯤꯅꯤ ꯏꯃꯥ, ꯑꯩꯒꯤ ꯍꯟꯗꯛꯇ ꯈꯥꯎꯈꯤꯕ ꯂꯧꯐꯝ ꯑꯗꯨ" ꯍꯥꯏꯗꯨꯅ ꯇꯥꯛꯂꯤ꯫ ꯊꯥꯔꯤꯛꯊꯥ ꯃꯃꯤꯠ ꯑꯗꯨ ꯂꯪꯇ꯭ꯔꯤꯛ ꯂꯪꯅ ꯄꯥꯡꯂꯒ ꯑꯀꯣꯏꯕꯗꯨꯗ ꯃꯌꯥ ꯀꯥꯅ ꯌꯦꯡꯂꯤ꯫ ꯅꯣꯡꯅ ꯆꯨꯈꯤꯕꯒꯤ ꯂꯩꯃꯥꯏꯁꯤꯡ ꯑꯗꯨꯁꯨ ꯏꯆꯣꯠ ꯆꯣꯠ ꯏꯅꯤꯟ ꯀꯥꯔꯒ ꯂꯩꯔꯤꯕ꯫ ꯅꯨꯡꯁꯥꯅꯒ ꯁꯥꯊꯔꯛꯄ ꯃꯇꯝ ꯑꯁꯤꯗ ꯀꯌꯥꯗꯤ ꯐꯖꯈ꯭ꯔꯦ ꯑꯀꯣꯏꯕꯒꯤ ꯐꯤꯕꯝ ꯑꯗꯨ꯫ ꯑꯗꯨꯕꯨ ꯊꯥꯔꯤꯛꯊꯥꯒꯤ ꯃꯃꯤꯠ ꯑꯁꯤꯗ ꯀꯔꯤꯒꯨꯝꯕ ꯃꯑꯣꯡ ꯑꯃ ꯎꯕꯒꯨꯝꯅ ꯇꯧꯔꯤ꯫ ꯑꯃꯥꯏꯕ ꯇꯣꯂꯦꯟꯁꯨ ꯃꯈꯨꯗꯣꯝꯕꯤ ꯑꯗꯨ ꯊꯤꯟꯗꯅ, "ꯐꯧ ꯆꯔꯣꯡ ꯑꯁꯤ ꯐꯖꯗ꯭ꯔꯅꯤ ꯏꯃꯥ? ꯅꯣꯡ ꯅꯤꯅꯤ ꯑꯁꯤꯃꯗꯤ ꯅꯨꯡꯁꯥ ꯐꯖꯅ ꯌꯥꯏꯔꯦ ꯍꯥꯏꯔꯒ ꯌꯩꯕ ꯌꯥꯕ꯭ꯔꯥ ꯍꯥꯏꯕꯗꯨ ꯌꯦꯡꯂꯒꯗꯕꯅꯤ ꯏꯃꯥ꯫" ꯊꯥꯔꯤꯛꯊꯥꯅ ꯑꯃꯥꯏꯕ ꯇꯣꯂꯦꯟꯒꯤ ꯃꯔꯦꯡꯕꯥꯜ ꯑꯗꯨꯗ ꯈꯨꯠꯆꯞꯄꯤꯅ ꯆꯞꯄꯤ꯫ ꯑꯗꯨꯒ ꯑꯁꯨꯝꯅ ꯍꯥꯏꯔꯛꯂꯝꯃꯤ, "ꯏꯃꯥꯒꯤ ꯏꯕꯨꯡꯉꯣ, "ꯀꯔꯤ ꯃꯇꯥꯎꯅꯣ ꯇꯧꯔꯤꯕꯁꯤꯕꯨ? ꯏꯃꯥꯅ ꯄꯣꯛꯄꯗꯒꯤ ꯑꯃꯨꯛꯇ ꯐꯥꯎꯕ ꯎꯔꯛꯇ꯭ꯔꯤ ꯃꯁꯤꯒꯨꯝꯕ ꯃꯇꯧ ꯑꯁꯤꯗꯤ꯫ ꯌꯦꯡꯉꯨꯅꯦ, ꯅꯪꯒꯤ ꯂꯧ ꯑꯁꯤꯒꯤ ꯂꯧꯌꯥꯏ ꯋꯥꯏ ꯐꯩꯗꯣꯝꯁꯤꯡ ꯑꯁꯤꯗ ꯇꯧꯔꯤꯕꯁꯤꯕꯨ?" ꯃꯁꯛ ꯃꯇꯧꯅ ꯆꯪꯈꯣꯜꯂꯕꯤ ꯅꯨꯄꯤ ꯀꯌꯥꯅ ꯊꯣꯛꯇꯨꯅ ꯖꯒꯣꯏ ꯈꯨꯊꯦꯛ ꯇꯝꯗꯨꯅ ꯖꯒꯣꯏ ꯁꯥꯔꯤꯕꯁꯤ ꯊꯦꯛꯀꯅꯧ꯫ ꯃꯁꯤꯕꯨ ꯅꯪꯕꯨ ꯎꯗꯕ꯭ꯔꯅꯤ ꯏꯃꯥꯒꯤ ꯏꯕꯨꯡꯉꯣ? ꯇꯣꯂꯦꯟ ꯁ꯭ꯋꯥꯏ ꯂꯥꯎ꯫ ꯃꯍꯥꯛꯅꯗꯤ ꯎꯕ ꯅꯠꯇꯦ, ꯃꯃꯥ ꯊꯔꯤꯛꯊꯥꯒꯤ ꯃꯃꯤꯠꯇ ꯈꯛꯇ ꯎꯔꯕ ꯑꯣꯏꯔꯦ꯫ ꯑꯃꯥꯏꯕ ꯇꯣꯂꯦꯟꯅ ꯃꯃꯤꯠ ꯑꯗꯨ ꯅꯣꯏꯔꯒ ꯃꯆꯤꯜꯗ ꯂꯩꯋꯥ ꯑꯃꯈꯛ ꯀꯥꯝꯂꯒ ꯃꯃꯥꯅ ꯎꯔꯤꯕꯁꯤꯒꯨꯝ ꯎꯅꯕ ꯍꯣꯠꯅꯖꯩ꯫ ꯑꯗꯨꯕꯨ ꯃꯍꯥꯛꯅ ꯉꯝꯗ꯭ꯔꯦ꯫ ꯇꯣꯂꯦꯟ ꯆꯤꯡꯅꯔꯛꯏ꯫ ꯃꯃꯥꯁꯤ ꯑꯍꯜꯒꯤ ꯃꯇꯝꯒ ꯑꯣꯏꯕꯅꯤ꯫ ꯇꯁꯦꯡꯅ ꯃꯍꯥꯛꯀꯤ ꯃꯃꯤꯠꯇ ꯎꯔꯤꯕꯁꯤꯕꯨ ꯂꯥꯏꯔꯦꯝꯕꯤꯁꯤꯡ ꯑꯣꯏꯔꯤꯕ ꯖꯥꯠꯂ? ꯅꯠꯇ꯭ꯔꯒ ꯃꯃꯤꯠꯇ ꯄꯨꯡꯎ ꯎꯔꯤꯕ꯭ꯔꯥ ꯑꯍꯜꯒꯤ ꯃꯇꯝ ꯑꯣꯏꯕꯁꯤꯗ ꯍꯥꯏꯗꯨꯅ ꯇꯣꯂꯦꯟ ꯋꯥꯈꯜꯗ ꯆꯤꯡꯅꯕ ꯀꯌꯥꯅ ꯊꯟꯈ꯭ꯔꯦ꯫ ꯊꯔꯤꯛꯊꯥꯅ, "ꯏꯃꯥꯒꯤ ꯏꯕꯨꯡꯉꯣ, ꯏꯃꯥꯒꯤ ꯃꯥꯡꯗ ꯎꯔꯤꯕꯁꯤꯗꯤ ꯐꯧ ꯑꯣꯏꯕꯤ ꯂꯥꯏꯔꯦꯝꯕꯤꯁꯨ ꯅꯠꯇꯦ꯫ ꯃꯁꯛ ꯃꯇꯧꯁꯨ ꯆꯪꯈꯣꯜꯂꯤ, ꯑꯃꯨꯛꯇꯁꯨ ꯏꯃꯥꯅ ꯎꯈꯤꯗ꯭ꯔꯤ ꯃꯈꯣꯏꯒꯨꯝꯕꯁꯤꯗꯤ꯫ ꯃꯁꯤꯗꯤ ꯏꯕꯨꯡꯉꯣ, ꯇꯧꯍꯩꯕ ꯊꯕꯛ ꯅꯠꯇꯦ꯫ ꯅꯍꯥꯛꯄꯨ ꯃꯁꯤꯕꯨ ꯎꯗꯕ꯭ꯔꯥ ꯍꯥꯏꯕꯅꯤ ꯏꯕꯨꯡꯉꯣ꯫ ꯃꯈꯣꯏꯒꯤ ꯆꯥꯛꯊꯥꯛ ꯄꯤꯔꯒ ꯂꯧꯐꯝꯁꯤꯗꯒꯤ ꯇꯥꯟꯊꯣꯛꯈꯣ, ꯅꯠꯇ꯭ꯔꯕꯗꯤ ꯏꯕꯨꯡꯉꯣ, ꯋꯥꯌꯣꯡ ꯑꯃ ꯆꯥꯔꯣꯏꯗꯧꯔꯤ꯫" ꯇꯣꯂꯦꯟꯅ ꯁꯣꯔ ꯁꯥꯡꯅ ꯍꯣꯟꯊꯖꯩ, ꯑꯗꯨꯒ ꯃꯃꯥꯕꯨ ꯅꯥꯎꯊꯦꯝꯖꯔꯛꯂꯝꯃꯤ꯫ "ꯏꯃꯥ, ꯏꯃꯥꯒꯤ ꯃꯤꯠꯇ ꯄꯨꯡꯎꯗ ꯎꯕ ꯑꯣꯏꯔꯝꯒꯅꯤꯗ꯫ ꯅꯆꯥ ꯑꯩꯅꯗꯤ ꯀꯔꯤꯁꯨ ꯎꯗꯦ꯫ ꯆꯨꯝꯃꯤ, ꯑꯩꯈꯣꯏꯒꯤ ꯂꯧꯐꯝ ꯑꯁꯤꯗ ꯐꯧ ꯑꯣꯏꯕꯤ ꯂꯥꯏꯔꯦꯝꯕꯤ ꯃꯍꯥꯛꯅ ꯐꯧꯊꯣꯛ ꯆꯥꯊꯣꯛ ꯂꯩꯔꯁꯅꯨ ꯍꯥꯏꯗꯨꯅ ꯊꯧꯖꯥꯟ ꯄꯨꯕꯤꯔꯛꯈ꯭ꯔꯕꯅꯤ꯫ ꯑꯗꯨꯒ ꯍꯧꯖꯤꯛ ꯏꯃꯥꯒꯤ ꯃꯤꯠꯇ ꯎꯔꯤꯕꯁꯤꯅ ꯄꯪꯎꯗ ꯎꯕ ꯑꯣꯏꯔꯤꯅꯤꯗ꯫ ꯆꯠꯂꯁꯤ ꯂꯥꯛꯂꯣ ꯏꯃꯥ, ꯅꯨꯃꯤꯠꯁꯨ ꯆꯞ ꯌꯨꯡꯁꯤꯜꯂꯛꯂꯦ꯫" ꯃꯃꯥ ꯃꯆꯥꯗꯨ ꯄꯔꯞ ꯄꯔꯞ ꯌꯨꯝ ꯑꯗꯣꯝꯗ ꯀꯥꯔꯛꯂꯦ꯫ ꯇꯣꯂꯦꯟ ꯇꯁꯦꯡꯅ ꯆꯤꯡꯅꯔꯤꯕꯅꯤ, ꯋꯥꯊꯩꯔꯤꯕꯅꯤ ꯃꯃꯥꯗ꯫ ꯃꯃꯥꯅ ꯎꯈ꯭ꯔꯤꯕꯗꯨ ꯃꯗꯨ ꯑꯆꯝꯕ ꯑꯃꯗꯤ ꯅꯠꯇꯦ ꯍꯥꯏꯕꯗꯨ ꯃꯍꯥꯛꯅꯁꯨ ꯈꯪꯏ꯫ ꯌꯨꯝ ꯌꯧꯔꯦ꯫ ꯃꯃꯥ ꯊꯔꯤꯛꯊꯥꯁꯨ ꯃꯆꯥꯒꯤ ꯃꯅꯝꯗ ꯀꯨꯏꯅ ꯇꯣꯡꯗꯨꯅ ꯃꯁꯥꯅ ꯄꯣꯍꯜꯂꯒ ꯂꯥꯛꯄꯒꯤ ꯃꯈ꯭ꯋꯥꯡ ꯅꯥꯔꯦ ꯋꯥꯔꯦ ꯍꯥꯏꯗꯨꯅ ꯃꯃꯧ ꯅꯨꯄꯤꯗ ꯊꯧꯒꯜ ꯇꯧꯍꯟꯖꯔꯝꯃꯤ꯫ ꯑꯃꯥꯏꯕ ꯇꯣꯂꯦꯟꯁꯨ ꯃꯪꯗꯨꯅ ꯈꯗꯥꯡ ꯃꯦꯠꯇꯅ ꯋꯥꯈꯜ ꯀꯌꯥ ꯁꯨꯡꯂꯤ꯫ ꯃꯇꯝ ꯑꯁꯤꯗ ꯃꯆꯥꯅꯤꯄꯥ ꯂꯥꯏꯉꯝꯗꯨ ꯊꯣꯛꯂꯛꯏ꯫ ꯃꯀꯣꯛꯇ ꯀꯣꯛꯁꯦꯠ ꯑꯃꯁꯨ ꯌꯦꯠꯁꯤꯜꯂꯤ꯫ ꯑꯗꯨꯒ, "ꯄꯥꯕ, ꯑꯩ ꯑꯩꯈꯣꯏꯒꯤ ꯂꯧꯐꯝ ꯑꯁꯣꯝꯗ ꯑꯃꯨꯛꯇ ꯆꯠꯂꯒ ꯌꯦꯡꯂꯨꯈꯤꯒꯦ꯫ ꯉꯔꯥꯡ ꯅꯣꯡꯗꯤ ꯐꯖꯅ ꯐꯨꯗꯤꯠ ꯊꯣꯛꯈꯩ ꯆꯨꯈ꯭ꯔꯤꯕꯗꯨ ꯀꯔꯝ ꯇꯧꯔꯕꯖꯥꯠꯅꯣ?" ꯃꯆꯥꯅꯤꯄꯥꯅ ꯈꯪꯍꯧꯗꯅ ꯂꯧ ꯆꯠꯀꯦ ꯍꯥꯏꯔꯛꯄꯁꯤꯗ ꯇꯣꯂꯦꯟ ꯃꯃꯤꯠ ꯑꯗꯨ ꯐꯩꯅ ꯌꯦꯡꯉꯤ꯫ ꯑꯗꯨꯒ, "ꯏꯄꯥꯒꯤ ꯏꯕꯨꯡꯉꯣ, ꯅꯪꯉꯣꯟꯗ ꯑꯩꯅ ꯀꯔꯤ ꯍꯥꯏ? ꯌꯨꯝꯗꯒꯤ ꯍꯦꯟꯇꯣꯛꯄ ꯌꯥꯗꯦ ꯍꯥꯏꯕ ꯅꯠꯇ꯭ꯔꯥ? ꯅꯪꯅ ꯀꯔꯤꯒꯤꯅꯣ ꯂꯧꯗ ꯈꯪꯆꯠ ꯆꯠꯅꯤꯡꯉꯤꯕꯁꯤ?" ꯂꯥꯏꯉꯝ, "ꯄꯥꯕ, ꯂꯧꯐꯝꯗꯨ ꯁꯨꯝ ꯌꯦꯡꯅꯤꯡꯗꯅ ꯇꯧꯕꯅꯤꯗ, ꯁꯅꯥ ꯃꯆꯨꯒꯤ ꯆꯪꯈꯣꯜꯂꯕ ꯐꯧ ꯆꯔꯣꯡꯁꯤꯡ ꯑꯗꯨ ꯎꯅꯤꯡꯕꯅ ꯏꯁꯥꯁꯤ ꯈꯧꯔꯥꯡꯅꯤꯅꯦ ꯄꯥꯕ꯫ ꯀꯔꯤꯁꯨ ꯇꯧꯔꯣꯏꯗ, ꯑꯩ ꯐꯠ ꯆꯠꯂꯒ ꯑꯗꯨꯃꯛ ꯍꯜꯂꯛꯆꯒꯦ꯫" ꯇꯣꯂꯦꯟꯅ ꯈꯪꯂꯤ꯫ ꯃꯍꯥꯛꯀꯤ ꯃꯃꯥ ꯊꯔꯤꯛꯊꯒꯤ ꯃꯃꯤꯠꯇ ꯉꯥꯏꯍꯥꯛꯀꯤ ꯃꯃꯥꯡꯗ ꯂꯧꯐꯝꯗ ꯎꯈꯤꯕꯁꯤꯡ ꯑꯗꯨꯅ ꯃꯆꯥꯅꯤꯄꯥ ꯂꯥꯏꯉꯝ ꯑꯁꯤꯕꯨ ꯃꯈꯨꯠ ꯀꯠꯇꯨꯅ ꯂꯥꯛꯂꯨ ꯍꯥꯏꯗꯨꯅ ꯀꯧꯕꯒ ꯃꯥꯟꯅꯔꯤ ꯍꯥꯏꯕꯁꯤ꯫ ꯇꯣꯂꯦꯟꯅ ꯃꯆꯥꯅꯤꯄꯥ ꯂꯥꯏꯉꯝꯒꯤ ꯃꯈꯨꯗꯥꯡ ꯑꯗꯨ ꯇꯥꯞ ꯂꯥꯎꯅ ꯄꯥꯏ꯫ ꯂꯥꯏꯉꯝ ꯆꯞ ꯂꯦꯞꯄꯤ꯫ "ꯏꯄꯥꯒꯤ ꯏꯕꯨꯡꯉꯣ, ꯉꯥꯏꯈꯣ꯫ ꯅꯍꯥꯛ ꯂꯧꯐꯝ ꯑꯗꯣꯝꯗ ꯆꯠꯄ ꯌꯥꯈꯤꯔꯣꯏ꯫ ꯏꯄꯥꯅ ꯆꯠꯂꯒꯁꯨ ꯌꯦꯡꯂꯨꯔꯕꯅꯤ꯫ ꯐꯧꯁꯤꯡ ꯑꯗꯨ ꯃꯄꯥ ꯆꯥꯅ ꯆꯥꯅ ꯂꯩꯍꯧꯔꯤ꯫ ꯀꯔꯤꯁꯨ ꯃꯄꯣꯛ ꯀꯥꯏꯗꯦ ꯅꯣꯡ ꯑꯗꯨꯅ꯫ ꯅꯍꯥꯛ ꯂꯧꯐꯝ ꯑꯗꯨꯗ ꯆꯠꯄ ꯌꯥꯔꯣꯏ꯫ ꯏꯄꯥ ꯀꯔꯤꯒꯨꯝꯕ ꯑꯃ ꯈꯪꯂꯤ꯫ ꯃꯐꯝ ꯑꯁꯤꯗ ꯂꯦꯡꯗꯅ ꯂꯩꯒꯗꯕꯅꯤ꯫ ꯂꯨꯁꯤ, ꯅꯆꯥꯅꯤꯄꯥ ꯂꯥꯏꯉꯝ ꯑꯁꯤ ꯀꯧꯁꯤꯜꯂꯨ꯫" ꯂꯥꯏꯉꯝ ꯑꯗꯨꯗꯤ ꯂꯥꯕꯨ ꯌꯥꯗ꯭ꯔꯦ꯫ ꯂꯥꯏ ꯑꯃ ꯌꯥꯎꯏ꯫ ꯆꯠꯀꯦ ꯆꯠꯀꯦ ꯍꯥꯏꯗꯅ ꯑꯉꯥꯡ ꯃꯆꯥꯅ ꯅꯤꯡꯉꯥꯏ ꯇꯧꯕꯒꯨꯝ ꯇꯧꯔꯤ꯫ ꯃꯃꯥ ꯂꯨꯁꯤ ꯑꯃꯗꯤ ꯃꯕꯣꯛ ꯊꯔꯤꯛꯊꯅ ꯀꯧꯁꯟꯕꯗꯒꯤ ꯂꯥꯏꯉꯝ ꯑꯗꯨ ꯃꯈ꯭ꯌꯥ ꯆꯤꯛꯑꯒ ꯆꯪꯈꯤꯔꯝꯃꯤ꯫ ꯃꯍꯥꯛꯀꯤ ꯃꯁꯥꯁꯤ ꯑꯄꯨꯅꯕ ꯑꯃꯅ ꯄꯨꯕꯒꯨꯝ꯫ ꯀꯔꯤꯅꯣ ꯃꯍꯥꯛꯅ ꯍꯧꯖꯤꯛ ꯇꯧꯔꯤꯕꯁꯤꯕꯨ? ꯇꯣꯂꯦꯟ, "ꯑꯩꯒꯤ ꯏꯆꯥꯅꯤꯄꯥ ꯂꯥꯏꯉꯝ ꯑꯁꯤꯕꯨ ꯀꯔꯤꯅꯣ ꯃꯍꯥꯛꯅ ꯇꯧꯔꯤꯕꯁꯤꯕꯨ? ꯃꯁꯤ ꯅꯥꯇꯩ ꯑꯃꯗꯤ ꯆꯥꯔꯣꯏꯗꯧꯔꯤ꯫ ꯂꯥꯏꯊꯧ ꯑꯃꯨꯛꯇꯪ ꯐꯖꯅ ꯄꯥꯡꯂꯒ ꯌꯦꯡꯊꯣꯛꯁꯤ ꯉꯥꯏꯗꯅ꯫ ꯑꯩꯕꯨ ꯀꯔꯤ ꯀꯔꯤ ꯂꯥꯏꯊꯧ ꯄꯥꯡꯁꯤꯒꯕ? ꯑꯩꯈꯣꯏꯒꯤ ꯂꯧꯐꯝ ꯃꯌꯥꯏ ꯆꯕꯨꯛ ꯑꯗꯨꯃꯛꯇꯗ ꯍꯣꯔꯦꯟ ꯑꯍꯤꯡ 12ꯒꯤ ꯄꯨꯡꯐꯝ ꯆꯞ ꯆꯥꯅ ꯑꯩꯅ ꯈꯣꯡꯗꯣꯏ ꯏꯍꯨꯜ ꯇꯝꯂꯨꯔꯒ ꯏꯁꯥꯗ ꯐꯤ ꯊꯣꯡꯗꯨꯅ ꯃꯥꯏ ꯅꯣꯡꯄꯣꯛ ꯑꯣꯜꯂꯒ ꯈꯣꯡꯒ꯭ꯔꯥꯏ ꯆꯟꯅ ꯐꯝꯂꯦ ꯍꯥꯏꯔꯒ ꯀꯔꯤ ꯀꯔꯝ ꯇꯧꯔꯤꯕꯅꯣ ꯍꯥꯏꯕꯗꯣ ꯑꯩ ꯀꯨꯞꯅ ꯌꯦꯡꯊꯣꯛꯂꯒꯦ꯫ ꯆꯞ ꯆꯥꯕꯗꯤ ꯈꯪꯂꯒꯅꯤꯗꯅ꯫ ꯍꯧꯖꯤꯛ ꯅꯨꯡꯊꯤꯜ ꯑꯌꯨꯛꯀꯤ ꯃꯇꯝꯁꯤꯗꯗꯤ ꯀꯔꯤꯃꯠꯇ ꯂꯥꯏꯊꯧ ꯄꯥꯡꯕ ꯌꯥꯔꯣꯏ꯫ ꯅꯨꯃꯤꯠ ꯆꯪꯈ꯭ꯔꯕ ꯀꯥꯟꯗ ꯇꯧꯒꯗꯕꯅꯤ꯫ ꯅꯈꯣꯏꯅ ꯏꯆꯥ ꯅꯤꯄꯥꯕꯨ ꯀꯧꯔꯤꯕꯒꯤ ꯃꯔꯝꯗꯤ ꯑꯃꯗꯤ ꯂꯩꯔꯝꯒꯅꯤ꯫ ꯑꯩꯅ ꯈꯟꯖꯔꯤꯕꯁꯤꯒ ꯅꯈꯣꯏꯅ ꯇꯧꯊꯣꯔꯛꯂꯤꯕꯗꯨꯒ ꯀꯌꯥꯗ ꯈꯦꯠꯅꯔꯤꯕ, ꯍꯦ ꯂꯥꯏ ꯐꯠꯇꯕꯤꯁꯥ! ꯏꯁꯥꯁꯤꯗ ꯆꯤꯡꯅꯕꯒꯤ ꯆꯤꯡꯅꯕ ꯉꯥꯛꯇ꯫ ꯑꯗꯨꯕꯨ ꯑꯃꯕꯨ ꯑꯣꯏꯔꯕꯁꯨ, ꯑꯃꯕꯨ ꯑꯣꯏꯔꯕꯁꯨ, ꯇꯥꯃꯤꯌꯥꯊꯦꯜ ꯈꯨꯜꯒꯤ ꯈꯨꯟꯖꯥ ꯃꯤꯑꯣꯏ ꯑꯃꯠꯇꯗꯤ ꯑꯋꯥꯕꯗꯤ ꯑꯩꯅ ꯅꯪꯍꯟꯅꯤꯡꯗ꯭ꯔꯦ꯫ ꯅꯪꯍꯟꯗꯅꯕꯁꯨ ꯍꯣꯠꯅꯒꯅꯤ꯫ ꯅꯨꯡꯉꯥꯏꯕꯤ ꯃꯔꯥꯡ ꯀꯥꯏꯅ ꯃꯃꯥꯡꯒꯤ ꯃꯇꯧꯒꯨꯝ ꯄꯥꯜꯍꯟꯕꯗꯨꯅꯤ ꯑꯩꯅ ꯄꯥꯝꯂꯤꯕ꯫ ꯍꯌꯦꯡꯒꯤ ꯅꯨꯃꯤꯠꯇꯗꯤ ꯂꯧ ꯈꯥꯎꯒꯦ ꯍꯥꯏꯗꯅ ꯍꯥꯏꯔꯛꯄꯁꯨ ꯌꯥꯏ꯫ ꯃꯊꯪ ꯃꯊꯪ ꯃꯃꯟ ꯐꯥꯔꯕ ꯐꯧ ꯆꯔꯣꯡꯁꯤꯡꯅ ꯌꯥꯟꯊ ꯌꯥꯟꯊꯗꯅ ꯄꯥꯜꯂꯤꯕꯁꯤꯡ ꯑꯗꯨꯕꯨ ꯎꯔꯒ ꯀꯜꯂꯛꯄ ꯀꯌꯥꯁꯨ ꯌꯥꯎꯔꯤꯕꯅꯤ꯫ ꯈꯪꯗ꯭ꯔꯦꯗ ꯇꯧꯔꯤꯕꯁꯤ꯫ ꯑꯩꯒꯤ ꯌꯦꯛꯅꯕ ꯈꯣꯌꯨꯝ ꯐꯠꯇꯕꯁꯤꯡ ꯑꯁꯤꯅ ꯀꯂꯛ ꯃꯤꯍꯧ ꯁꯧ ꯆꯪꯁꯤꯜꯂꯛꯂꯗꯅ ꯇꯧꯔꯤꯕꯁꯤ꯫ ꯑꯗꯨꯒ ꯃꯁꯤꯅ ꯇꯣꯉꯥꯟꯈ꯭ꯔꯒ ꯑꯩꯅ ꯄꯧꯊꯥꯃꯩꯒꯤ ꯃꯌꯨꯝꯗ ꯉꯔꯥꯡꯇ ꯎꯈꯤꯕꯗꯨꯕꯨ, ꯃꯗꯨꯕꯨ ꯆꯥꯅꯃꯛꯀꯤ ꯁꯨꯡꯂꯤꯕ ꯖꯥꯠꯂꯥ? ꯃꯈꯣꯏꯒꯤ ꯏꯃꯨꯡ ꯑꯗꯨꯗ ꯃꯃꯤꯠ ꯑꯅꯤ ꯂꯪꯇ꯭ꯔꯤꯛ ꯂꯪꯅ ꯌꯦꯡꯂꯝꯂꯒ ꯍꯨꯠ ꯂꯥꯎꯅ ꯂꯩꯁꯤꯟꯈꯤꯕꯗꯣ, ꯃꯗꯨ ꯏꯆꯝ ꯆꯝꯕ ꯑꯃꯗꯤ ꯅꯠꯇꯦ꯫ ꯏꯃꯨꯡ ꯑꯗꯨꯗ ꯁꯥꯟꯅꯩ ꯌꯨꯅꯩꯗꯅ ꯀꯔꯤꯒꯨꯝꯕ ꯑꯃꯗꯤ ꯂꯩꯔꯤ꯫ ꯄꯧꯊꯥꯃꯩꯕꯨ ꯑꯩꯒꯤ ꯅꯥꯛꯇ ꯂꯥꯛꯂꯕ ꯃꯇꯝ ꯑꯗꯨꯗ ꯀꯨꯞꯅ ꯋꯥꯔꯤ ꯁꯥꯟꯅꯗꯕ ꯌꯥꯔꯣꯏꯗꯧꯔꯤ꯫ ꯅꯨꯃꯤꯠꯁꯨ ꯆꯞ ꯌꯨꯡꯁꯤꯜꯂꯛꯂꯕꯅꯤꯅ ꯑꯩꯁꯨ ꯏꯔꯦꯟꯖꯅ ꯉꯥꯏꯍꯥꯛ ꯄꯣꯊꯥꯒꯦ꯫ ꯑꯁꯨꯝꯅ ꯑꯃꯥꯏꯕ ꯇꯣꯔꯥꯏ ꯅꯨꯡꯁꯥꯅ ꯅꯨꯃꯤꯠꯅ ꯆꯞ ꯌꯨꯡꯈꯠꯂꯛꯄ ꯃꯇꯝ ꯑꯁꯤꯗ ꯃꯥꯡꯒꯣꯜ ꯑꯗꯨꯗ ꯐꯛꯁꯥꯡ ꯊꯥꯔꯒ ꯂꯣꯡꯅ ꯍꯤꯞꯊꯔꯒ ꯄꯣꯊꯥꯔꯕ꯫ ꯃꯇꯝꯗꯤ ꯍꯧꯖꯤꯟꯈꯤ꯫ ꯅꯨꯃꯤꯠ ꯑꯁꯤꯒꯤ ꯅꯨꯃꯤꯗꯥꯡ ꯋꯥꯏꯔꯝꯒꯤ ꯃꯇꯝ ꯌꯧꯁꯤꯜꯂꯛꯂꯕꯗ ꯅꯥꯀꯜ ꯑꯁꯣꯝꯗꯅ ꯑꯃꯨꯛ ꯀꯝꯗꯧꯔꯤ? ꯈꯨꯟꯇꯦꯡ ꯈꯨꯜꯗꯅꯤ꯫ ꯇꯧꯊꯥꯡꯅꯨꯅ ꯂꯨꯆꯤꯡꯕ ꯃꯍꯥꯛꯀꯤ ꯃꯔꯨꯞ ꯃꯄꯤꯖꯥꯁꯤꯡ ꯅꯤꯄꯥ ꯅꯨꯄꯤꯁꯤꯡ ꯑꯗꯨꯒ ꯆꯤꯟꯖꯥꯛ ꯀꯌꯥ ꯊꯤꯔꯛꯇꯨꯅ ꯎꯍꯩ ꯋꯥꯍꯩꯁꯤꯡ ꯑꯗꯨ ꯑꯍꯜ ꯑꯗꯨꯗ ꯄꯤꯖꯔꯕ ꯃꯇꯨꯡ, ꯑꯍꯜꯁꯤꯡ ꯑꯗꯨꯅ ꯃꯈꯣꯏꯒꯤ ꯃꯈꯨꯠꯇ ꯎꯁꯥ ꯋꯥꯁꯥ ꯄꯥꯏꯔꯒ ꯊꯤꯕ ꯍꯟꯕꯗꯤ ꯂꯦꯞꯇ꯭ꯔꯤ꯫ ꯅꯍꯥꯁꯤꯡ ꯑꯗꯨꯅ "ꯑꯣꯏꯔꯣꯏꯗꯕꯗ ꯇꯧꯒꯅꯨꯗ" ꯍꯥꯏꯗꯨꯅ ꯑꯍꯜꯁꯤꯡ ꯑꯗꯨꯗ ꯉꯥꯡꯂꯤ꯫ ꯑꯍꯜꯁꯤꯡ ꯑꯗꯨꯅ ꯌꯥꯗꯦ꯫ ꯃꯗꯨꯒꯤ ꯌꯥꯏꯀꯣꯛ ꯄꯥꯝꯕꯤ, ꯌꯥꯏꯀꯣꯛ ꯃꯔꯨ ꯑꯗꯨꯕꯨ ꯐꯪꯂꯕꯗꯤ ꯑꯩꯈꯣꯏ ꯄꯨꯝꯅꯃꯛꯀꯤ ꯑꯋꯥꯕ ꯀꯣꯛꯀꯗꯧꯔꯤꯕꯅꯤ꯫ ꯃꯁꯤ ꯈꯛꯇꯁꯨ ꯅꯠꯇꯅ ꯌꯦꯛꯅꯕꯕꯨ ꯂꯥꯡꯒꯣꯏ ꯆꯟꯕꯁꯨ ꯉꯝꯒꯗꯧꯔꯤꯕꯅꯤ ꯍꯥꯏꯗꯨꯅ ꯍꯣꯠ ꯍꯣꯠꯇꯅ ꯊꯤꯔ ꯂꯩ꯫ ꯇꯧꯊꯥꯡꯅꯨꯅ, ꯏꯕꯣꯛ ꯍꯣꯏꯅ ꯇꯧꯔꯤꯕꯁꯤꯕꯨ ꯑꯩꯗꯤ ꯃꯪꯂ ꯇꯥꯏꯕꯪꯂ ꯈꯪꯗ꯭ꯔꯦ, ꯂꯥꯏ ꯑꯃ ꯌꯥꯎꯔꯤ ꯍꯥꯏꯕꯅꯤ꯫ ꯑꯩꯈꯣꯏꯅ ꯂꯩꯖꯔꯤꯕꯁꯤꯒꯤ ꯑꯀꯣꯏꯕꯗ ꯃꯈꯣꯏꯒꯤ ꯎꯁꯥ ꯋꯥꯁꯥꯁꯤꯅ ꯊꯤꯟ ꯊꯤꯟꯗꯨꯅ ꯍꯜꯂꯤꯕꯁꯤꯕꯨ ꯀꯗꯥꯏꯗꯒꯤ ꯌꯥꯏꯀꯣꯛꯅꯣ ꯍꯧꯖꯤꯛꯀꯤ ꯃꯇꯝꯁꯤꯗꯕꯨ? ꯌꯥꯏ ꯄꯥꯝꯕꯤ ꯀꯥꯏꯗꯨꯅ ꯍꯥꯏꯖꯤꯜꯂꯤ꯫ ꯑꯗꯨꯒꯤ ꯁꯔꯨꯛꯄꯨꯗꯤ ꯀꯥꯃꯣꯡ, ꯅꯈꯣꯏꯁꯨ ꯅꯁꯥꯗꯣ ꯋꯥꯔꯤꯅꯤ, ꯉꯥꯏꯍꯥꯛ ꯉꯥꯏꯍꯥꯛ ꯄꯣꯊꯥꯖꯔꯣ꯫ ꯏꯇꯥ ꯂꯩꯔꯨ, ꯅꯪꯁꯨ ꯉꯥꯏꯍꯥꯛ ꯄꯣꯊꯥꯔꯣ, ꯅꯈꯣꯏꯁꯤꯡꯁꯨ ꯋꯥꯅ ꯎꯔꯦ, ꯑꯩꯁꯨ ꯉꯥꯏꯍꯥꯛ ꯄꯣꯊꯥꯒꯦ꯫ ꯃꯈꯣꯏꯁꯤꯡ ꯃꯆꯤ ꯑꯃꯗ ꯐꯤ ꯁꯦꯒꯥꯏ ꯃꯇꯣꯏ ꯀꯌꯥꯗꯣ ꯊꯥꯔꯒ ꯍꯤꯞꯅꯈ꯭ꯔꯦ꯫ ꯑꯍꯜꯁꯤꯡ ꯑꯗꯨꯅ ꯑꯗꯨꯝ ꯎꯇꯦꯛ ꯆꯩꯇꯦꯛ ꯎꯁꯥ ꯋꯥꯁꯥ ꯄꯥꯏꯔꯒ ꯍꯟ ꯍꯟꯗꯅ ꯊꯤꯔꯛꯄ ꯃꯇꯝꯗ, ꯃꯃꯩ ꯊꯪꯗꯗꯤ ꯈ꯭ꯋꯥꯏꯗꯒꯤ ꯑꯍꯜ ꯑꯣꯏꯔꯤꯕꯤ ꯃꯈ꯭ꯋꯥꯡꯒꯤ ꯏꯀꯣꯟ ꯀꯣꯟꯕꯤ ꯅꯤꯄꯤ ꯑꯗꯨꯅ ꯍꯜꯂ ꯍꯜꯂ ꯊꯤꯔꯛꯄꯗ ꯀꯣꯛ ꯀꯣꯛ ꯂꯥꯎꯕ ꯀꯔꯤꯒꯨꯝꯕ ꯑꯃꯗ ꯍꯦꯛ ꯃꯊꯦꯡꯅꯔꯨꯔꯦ꯫ ꯃꯈꯨꯠ ꯑꯅꯤ ꯑꯗꯨ ꯆꯪꯂꯒ ꯆꯩꯇꯦꯛ ꯑꯗꯨ ꯂꯪꯊꯣꯛꯂꯒ ꯍꯣꯠꯂ ꯍꯣꯠꯂꯒ ꯌꯦꯡꯕ ꯀꯥꯟꯗ, ꯄꯤꯊ꯭ꯔꯥꯏꯒꯤ ꯀꯔꯤꯒꯨꯝꯕ ꯃꯌꯦꯛ ꯈꯔ ꯍꯛꯄ ꯄꯣꯠꯁꯛ ꯑꯃꯈꯛ ꯃꯍꯥꯛꯅ ꯃꯆꯦꯠ ꯑꯃ ꯎꯕ ꯐꯪꯏ꯫ ꯃꯗꯨꯗꯒꯤ ꯑꯍꯜ ꯃꯌꯥꯝ ꯑꯗꯨ ꯀꯧꯁꯤꯜꯂꯒ, "ꯂꯥꯛꯂꯨ, ꯂꯥꯛꯂꯨ, ꯑꯁꯤꯗ ꯀꯔꯤꯒꯨꯝꯕ ꯑꯃ ꯂꯩꯔꯦ" ꯍꯥꯏꯕꯗꯤ ꯃꯌꯥꯝ ꯑꯗꯨ ꯂꯣꯏꯅꯃꯛ ꯆꯪꯁꯤꯜꯂꯛꯂꯝꯃꯤ ꯑꯍꯜꯁꯤꯡ ꯑꯗꯨ꯫ ꯅꯍꯥ ꯅꯨꯄꯤ ꯑꯉꯥꯡꯁꯤꯡ ꯑꯗꯨꯗꯤ ꯇꯨꯝꯅꯈ꯭ꯔꯦ, ꯄꯣꯊꯥꯅꯈ꯭ꯔꯦ, ꯋꯥꯍꯩ ꯋꯥꯍꯩ ꯊꯤꯔꯨꯕꯒꯤ ꯋꯥꯔꯗꯅ꯫ ꯃꯈꯣꯏ ꯑꯍꯜꯁꯤꯡ ꯑꯗꯨꯅ ꯃꯈꯨꯠ ꯈꯨꯏꯔꯕꯗꯨꯅ ꯍꯣꯠꯂ ꯍꯣꯠꯂꯒ ꯊꯤꯔꯛꯄ ꯃꯇꯝꯗ ꯁꯦꯟꯖꯦꯡꯒꯤ ꯀꯔꯤꯒꯨꯝꯕ ꯃꯄꯥꯛ ꯃꯀꯣꯏ ꯑꯃꯈꯛ ꯊꯦꯡꯅꯔꯝꯃꯤ꯫ ꯑꯁꯨꯛꯀꯤ ꯃꯇꯤꯛ ꯆꯥꯎꯈ꯭ꯔꯦ꯫ ꯆꯐꯨꯅ ꯁꯥꯕ ꯄꯨꯜ ꯑꯃꯒꯨꯝ ꯄꯤꯊ꯭ꯔꯥꯏꯒꯤ ꯄꯨꯟꯅꯤ ꯃꯁꯤ꯫ ꯌꯥꯝꯅ ꯆꯥꯎꯏ꯫ ꯃꯤꯑꯣꯏ ꯃꯉꯥ ꯇꯔꯨꯛ ꯃꯅꯨꯡ ꯑꯁꯤꯗ ꯆꯪꯕꯕꯨ ꯆꯟꯒꯅꯤ꯫ ꯈ꯭ꯋꯥꯏꯗꯒꯤ ꯑꯍꯜ ꯑꯣꯏꯔꯤꯕꯗꯨꯅ, "ꯃꯁꯤꯒꯤ ꯄꯤꯊ꯭ꯔꯥꯏꯒꯤ ꯆꯐꯨ ꯑꯁꯤꯗꯤ ꯆꯨꯝꯅꯒ ꯂꯩꯕ ꯅꯠꯇꯦꯅꯦ, ꯆꯦꯄ꯭ꯔꯩꯅꯤ ꯃꯍꯥꯛꯅ ꯊꯝꯂꯝꯂꯤꯕꯁꯤ꯫ ꯃꯁꯤ ꯑꯃꯨꯛꯇꯪ ꯑꯩꯈꯣꯏꯅ ꯂꯣꯏꯅꯃꯛ ꯁꯤꯟꯕ ꯊꯨꯡꯅ ꯍꯣꯒꯥꯏꯔꯒ ꯌꯦꯡꯁꯤ꯫" ꯑꯍꯜꯁꯤꯡ ꯑꯗꯨ ꯍꯣꯒꯥꯏ ꯇꯣꯈꯥꯏꯗꯨꯅ ꯀꯟꯅ ꯍꯣꯠꯅꯔꯤ꯫ ꯃꯇꯝ ꯑꯁꯤꯗ ꯇꯝꯌꯥꯊꯦꯜ ꯈꯨꯜꯒꯤ ꯑꯀꯣꯏꯕꯗ ꯂꯩꯔꯤꯕ ꯂꯝꯍꯨꯏꯁꯤꯡ ꯑꯗꯨꯅ ꯂꯥꯛꯅ ꯂꯥꯛꯅ ꯈꯣꯡꯕ ꯍꯧꯒꯠꯂꯛꯂꯤ꯫ ꯃꯈꯣꯏꯅ ꯐꯪꯂꯤꯕ ꯄꯤꯊ꯭ꯔꯥꯏꯒꯤ ꯆꯐꯨ ꯑꯁꯤ ꯏꯆꯝ ꯆꯝꯕꯗꯤ ꯅꯠꯇꯦ꯫ ꯃꯁꯤ ꯀꯔꯤꯒꯨꯝꯕ ꯑꯃꯗꯤ ꯑꯣꯏꯔꯝꯒꯗꯧꯔꯤꯕꯅꯤ꯫ ꯅꯨꯃꯤꯗꯥꯡ ꯋꯥꯏꯔꯝꯒꯤ ꯃꯇꯝ ꯃꯝꯁꯤꯜꯂꯛꯂꯕ ꯃꯇꯝ ꯑꯗꯨꯗ ꯑꯍꯜꯁꯤꯡ ꯑꯗꯨꯅ ꯍꯣꯒꯥꯏꯗꯨꯅ ꯈꯣꯠꯈꯥꯏꯗꯨꯅ ꯇꯧꯕꯗꯒꯤ ꯄꯤꯊ꯭ꯔꯥꯏꯒꯤ ꯆꯐꯨ ꯑꯗꯨꯒꯤ ꯃꯀꯣꯏ ꯑꯗꯨ ꯆꯞ ꯆꯥꯅ ꯃꯈꯣꯏꯅ ꯍꯣꯒꯥꯏꯕ ꯉꯝꯂꯦ꯫ ꯃꯗꯨꯕꯨ ꯎꯕꯗ ꯃꯈꯣꯏꯁꯤꯡ ꯑꯗꯨ ꯌꯥꯝꯅ ꯉꯛꯅꯔꯝꯃꯤ꯫ ꯅꯨꯄꯤ ꯅꯤꯄꯥ ꯅꯍꯥꯁꯤꯡ ꯑꯗꯨ ꯇꯨꯝꯅ ꯍꯤꯞꯅꯈ꯭ꯔꯤꯕ ꯉꯥꯏꯍꯥꯛ ꯄꯣꯊꯥꯅꯔꯤꯕꯁꯨ ꯍꯧꯒꯠꯂꯛꯂꯤ꯫ ꯃꯈꯣꯏꯁꯨ ꯆꯪꯁꯤꯜꯂꯒ ꯌꯦꯡꯏ꯫ ꯇꯧꯊꯥꯡꯅꯨꯅ ꯄꯤꯊ꯭ꯔꯥꯏ ꯆꯐꯨ ꯑꯁꯤꯕꯨ ꯀꯔꯤ ꯌꯥꯎꯔꯤꯕꯅꯣ ꯍꯥꯏꯗꯅ ꯂꯩꯕꯥꯛ ꯃꯀꯣꯏ ꯑꯃꯅ ꯃꯍꯥꯛꯀꯤ ꯃꯈꯨꯝ ꯁꯥꯅ ꯈꯨꯝꯖꯤꯜꯂꯒ ꯊꯝꯂꯤꯕꯗꯨꯗ ꯃꯈꯨꯠ ꯈꯨꯕꯥꯛ ꯑꯗꯨꯅ ꯄꯣꯞ ꯂꯥꯎꯅ ꯊꯥꯔꯨꯕꯅꯤ꯫ ꯔꯦꯡ ꯂꯥꯎꯅ ꯅꯤꯡꯒꯥꯏꯔꯒ ꯂꯩꯕꯥꯛꯁꯤꯡ ꯑꯗꯨ ꯏꯐꯨꯟ ꯇꯥꯅ ꯃꯊꯛꯇ ꯂꯣꯏꯅꯃꯛ ꯍꯩꯊꯔꯛꯂꯦ꯫ ꯏꯐꯨꯟꯅ ꯄꯨꯡꯃꯝ ꯃꯝꯕꯅꯤ ꯃꯐꯝ ꯑꯗꯨ꯫ ꯉꯥꯏꯍꯥꯛꯇꯪꯒꯤ ꯃꯇꯨꯡ ꯏꯐꯨꯜꯁꯤꯡ ꯑꯗꯨ ꯄꯥꯊꯈ꯭ꯔꯕ ꯀꯥꯟꯗ ꯎꯔꯦ, ꯄꯤꯊ꯭ꯔꯥꯏ ꯆꯐꯨ ꯆꯦꯠꯅ ꯂꯩꯔꯝꯂꯤꯕ ꯑꯍꯜ ꯃꯌꯥꯝ ꯆꯪꯗꯨꯅ ꯍꯣꯒꯥꯏꯕꯗꯒꯤ ꯐꯖꯅ ꯐꯪꯂꯤꯕꯗꯨꯒꯤ ꯃꯅꯨꯡ ꯑꯗꯨꯗ ꯂꯪꯇ꯭ꯔꯤꯛ ꯂꯪꯕ ꯍꯪꯒꯥꯝ ꯃꯄꯥꯜ ꯃꯆꯨ, ꯁꯅꯥꯒꯤ ꯃꯆꯨ ꯑꯣꯏ ꯇꯧꯕ ꯃꯉꯥꯜ ꯀꯌꯥ ꯃꯅꯨꯡꯗꯒꯤ ꯐꯨꯗꯣꯔꯛꯂꯤꯕꯗꯨ꯫ ꯑꯍꯜ ꯈ꯭ꯋꯥꯏꯗꯒꯤ ꯑꯣꯏꯕꯗ ꯃꯈꯣꯡꯒ ꯐ꯭ꯔꯤꯡ ꯐ꯭ꯔꯤꯡ ꯀꯥꯎꯗꯨꯅ ꯃꯈꯨꯠ ꯈꯨꯇꯨꯝ ꯇꯥꯁꯤꯜꯂꯒ, "ꯐꯪꯂꯦ, ꯑꯩꯈꯣꯏꯅ ꯊꯤꯔꯤꯕ ꯌꯥꯏ ꯄꯥꯝꯕꯤꯗꯨ ꯐꯪꯂꯦ" ꯍꯥꯏꯗꯨꯅ ꯂꯥꯎꯏ꯫ ꯇꯧꯊꯥꯡꯅꯨꯅ ꯃꯅꯨꯡ ꯑꯗꯨꯗ ꯃꯍꯥꯛꯅ ꯄꯤꯊ꯭ꯔꯥꯏ ꯃꯅꯨꯡ ꯑꯗꯨꯗ ꯆꯪꯁꯤꯟꯈ꯭ꯔꯦ, ꯄꯤꯊ꯭ꯔꯥꯏ ꯆꯐꯨ ꯃꯅꯨꯡ ꯑꯗꯨꯗ꯫ ꯑꯗꯨꯒ ꯃꯍꯥꯛꯅ ꯌꯦꯡꯕ ꯃꯇꯝꯗ ꯍꯋꯥꯏ ꯃꯔꯨꯒꯨꯝꯅ ꯃꯀꯣꯏ ꯀꯣꯏ ꯈꯨꯗꯣꯝꯕꯤ ꯁꯤꯃꯨꯛ ꯁꯥꯡ, ꯃꯅꯤꯡ ꯋꯥꯏꯒꯤ ꯆꯥꯡ ꯑꯁꯤꯗꯅ ꯃꯨꯁꯤꯟ ꯍꯦꯛ ꯃꯨꯏ, ꯑꯗꯨꯒ ꯃꯀꯣꯛ ꯋꯥꯏꯒꯤ ꯆꯥꯡ ꯑꯁꯤꯗꯅ ꯍꯪꯒꯥꯝ ꯃꯄꯥꯜ ꯃꯆꯨ ꯑꯣꯏꯅ ꯇꯧꯏ꯫ ꯃꯗꯨꯕꯨ ꯃꯌꯥꯝ ꯑꯃꯅꯤ ꯄꯤꯊ꯭ꯔꯥꯏ ꯆꯐꯨ ꯑꯗꯨꯒꯤ ꯃꯅꯨꯡꯗ ꯂꯩꯔꯝꯂꯤꯕꯗꯨ꯫ ꯃꯗꯨꯕꯨ ꯎꯕꯗ ꯃꯍꯥꯛꯇꯤ ꯉꯛꯂꯤ꯫ ꯉꯥꯏꯍꯥꯛꯇꯪ ꯃꯃꯤꯠ ꯀꯨꯞꯇꯈ ꯌꯦꯡꯉꯤ꯫ ꯑꯍꯜꯁꯤꯡ ꯑꯁꯤꯅ ꯊꯤꯔꯤꯕꯁꯤꯕꯨ ꯆꯨꯝꯕꯨ ꯆꯨꯝꯂꯤꯕ ꯖꯥꯠꯂꯥ ꯍꯥꯏꯗꯨꯅ ꯈꯜꯂꯤ꯫ ꯑꯍꯜꯁꯤꯡ ꯑꯗꯨꯗ ꯇꯧꯊꯥꯡꯅꯨꯅ ꯃꯈꯨꯠ ꯈꯨꯖꯣꯞ ꯑꯃ ꯄꯥꯏꯔꯒ ꯄꯨꯊꯣꯔꯛꯏ꯫ ꯑꯗꯨꯒ ꯃꯌꯥꯝ ꯑꯗꯨꯗꯤ ꯈ꯭ꯋꯥꯏꯗꯒꯤ ꯑꯍꯜ ꯑꯣꯏꯕꯤꯗꯨꯅ, "ꯃꯥꯅꯤ, ꯃꯁꯤꯗꯤ ꯌꯥꯏ ꯄꯥꯝꯕꯤꯅꯤ꯫ ꯑꯗꯨꯁꯨ ꯑꯆꯝꯕ ꯌꯥꯏ ꯅꯠꯇꯦ, ꯌꯥꯏꯃꯨ ꯄꯥꯝꯕꯤꯅꯤ, ꯌꯥꯏꯃꯨ ꯄꯥꯝꯕꯤꯅꯤ" ꯍꯥꯏꯗꯨꯅ ꯃꯈꯣꯏꯁꯤꯡ ꯑꯗꯨ ꯂꯥꯎ ꯈꯣꯡꯅꯔꯤ꯫ ꯄꯥꯝꯕꯤ ꯑꯁꯤ ꯍꯋꯥꯏ ꯊꯥꯕꯒꯨꯝ ꯂꯩꯅꯨꯡꯗ ꯐꯨꯝꯂꯒ ꯊꯥꯒꯗꯧꯔꯤꯕꯅꯤ꯫ ꯄꯥꯝꯕꯤ ꯑꯃ ꯍꯧꯒꯠꯂꯛꯄꯒꯨꯝ ꯃꯍꯥꯛꯁꯨ ꯃꯇꯝ ꯆꯪꯅ ꯐꯖꯅ ꯍꯧꯒꯠꯂꯛꯀꯗꯧꯔꯤꯕꯅꯤ꯫ ꯋꯥꯡ ꯆꯥꯎꯒꯗꯧꯔꯤ꯫ ꯑꯗꯨꯒ ꯄꯥꯝꯕꯤ ꯑꯁꯤꯒꯤ ꯃꯁꯥ ꯃꯔꯦꯜ ꯀꯌꯥꯗꯒꯤ ꯁꯤꯗ ꯍꯤꯗꯥꯛꯀꯤ ꯃꯁꯛ ꯂꯧꯔꯕ ꯎꯍꯩ ꯋꯥꯍꯩ ꯆꯥꯅ ꯊꯛꯅꯕ ꯀꯌꯥꯁꯨ ꯃꯔꯥꯡ ꯀꯥꯏꯅ ꯃꯈꯜ ꯃꯈꯜ ꯄꯥꯜꯂꯛꯀꯗꯧꯔꯤꯕꯅꯤ ꯄꯥꯝꯕꯤ ꯑꯃꯈꯛꯇꯗꯒꯤ꯫ ꯃꯁꯤꯕꯨ ꯑꯍꯜ ꯃꯇꯝ ꯑꯣꯏꯔꯕꯗꯨꯅ ꯃꯈꯣꯏ ꯈꯔ ꯈꯨꯜ ꯑꯁꯤꯗ ꯊꯨꯡꯂꯤꯕꯁꯤꯗ ꯄꯥꯛ ꯁꯟꯅ ꯇꯥꯛꯂꯝꯃꯤ꯫ ꯃꯗꯨꯗꯒꯤ ꯅꯍꯥꯁꯤꯡ ꯑꯗꯨꯅꯁꯨ ꯋꯥꯈꯜꯗ ꯂꯧꯁꯤꯡ ꯀꯌꯥ ꯄꯨꯊꯣꯛꯇꯨꯅ ꯍꯌꯦꯡꯒꯤ ꯅꯨꯃꯤꯠꯇ ꯄꯥꯝꯕꯤ ꯑꯁꯤꯕꯨ ꯅꯨꯃꯤꯠꯅ ꯈꯤꯡꯒꯥꯔꯛꯄ ꯃꯇꯝ ꯑꯗꯨꯗ ꯂꯩꯔꯣꯜ ꯅꯨꯡ ꯑꯁꯤ ꯇꯧꯈꯥꯏꯔꯒ ꯊꯥꯔꯁꯤ ꯍꯥꯏꯗꯨꯅ ꯋꯥꯔꯦꯞꯅꯈ꯭ꯔꯦ꯫ ꯅꯥꯀꯜ ꯑꯁꯣꯝꯗꯅ ꯑꯃꯨꯛ ꯀꯝꯗꯧꯔꯤ? ꯅꯨꯃꯤꯗꯥꯡ ꯋꯥꯏꯔꯝꯒꯤ ꯃꯇꯝ ꯌꯧꯁꯤꯜꯂꯛꯄꯗ ꯄꯥꯏꯇꯤꯒꯤ ꯏꯃꯨꯡ ꯑꯗꯣꯝꯗ ꯄꯥꯏꯇꯤꯒꯤ ꯃꯁꯥꯁꯤꯗ ꯋꯥꯈꯜ ꯆꯔꯥꯡꯅꯔꯤ꯫ ꯈꯣꯏꯗꯧꯁꯨ ꯕ꯭ꯔꯤ ꯕ꯭ꯔꯤ ꯊꯤꯠꯄ ꯃꯈꯩ ꯁꯥꯎꯔꯤꯕꯅꯤ꯫ ꯑꯗꯨꯕꯨ ꯃꯍꯥꯛꯀꯤ ꯂꯣꯏꯅꯕꯤ ꯃꯖꯥꯔꯨ ꯑꯁꯤꯗꯤ ꯅꯨꯃꯤꯗꯥꯡꯒꯤ ꯃꯇꯝ ꯑꯣꯏꯔꯛꯀꯅꯤ ꯈꯟꯕꯗ ꯀꯤꯖꯔꯤ꯫ ꯃꯍꯥꯛꯅꯁꯨ ꯑꯍꯤꯡꯒꯤ ꯃꯇꯝꯗ ꯑꯀꯤꯕ ꯐꯪꯈꯤꯕ, ꯑꯗꯨꯒ ꯄꯥꯏꯇꯤꯒꯤ ꯃꯁꯥꯗꯨꯁꯨ ꯀꯌꯥꯔꯛ ꯍꯟꯅ ꯂꯛꯅꯕꯣꯏ ꯀꯩꯕꯣꯏ ꯇꯧꯔꯛꯈꯤꯕ ꯃꯨꯁꯤꯟ ꯃꯨꯕ ꯃꯤꯔ ꯂꯥꯏꯔ ꯈꯪꯗꯕꯗꯣ, ꯃꯁꯤꯒꯤꯗꯃꯛꯇꯅꯤ ꯅꯨꯃꯤꯗꯥꯡ ꯑꯣꯏꯔꯛꯄ ꯃꯖꯥꯔꯨꯅ ꯀꯤꯔꯤꯕꯁꯤ꯫ ꯃꯈꯣꯏ ꯑꯅꯤ ꯆꯥꯛꯈꯨꯝ ꯑꯗꯨꯗ ꯂꯩꯔꯤ꯫ ꯄꯥꯏꯇꯤꯅ ꯐꯥꯟ ꯃꯆꯥ ꯑꯃ ꯊꯥꯔꯒ ꯐꯝꯂꯒ ꯂꯩ꯫ ꯃꯖꯥꯔꯨꯅ ꯁꯤꯡꯖꯥꯁꯤꯡ ꯑꯗꯨ ꯏꯟꯁꯤꯟ ꯏꯟꯁꯤꯟꯗꯨꯅ ꯆꯥꯛ ꯊꯥꯒꯠꯄ ꯍꯧꯔꯛꯂꯤ꯫ ꯄꯥꯏꯇꯤꯅ, "ꯃꯖꯥꯔꯨ, ꯅꯪꯕꯨ ꯅꯣꯡ ꯅꯤꯅꯤ ꯈꯛꯇ ꯅꯌꯨꯝꯗ ꯂꯩꯔꯨꯒꯦ ꯍꯥꯏꯕ꯭ꯔꯥ? ꯅꯪꯒꯤ ꯅꯁꯥꯗ ꯃꯤꯍꯨꯜ ꯊꯥꯍꯨꯜ ꯏꯁꯨ ꯁꯨꯗꯕ ꯑꯀꯤꯕꯒꯤ ꯃꯃꯤꯗꯤ ꯇꯥꯔꯤ ꯍꯥꯏꯕꯁꯨ ꯑꯩ ꯈꯪꯏ꯫" ꯃꯖꯥꯔꯨꯅ, "ꯀꯔꯤ ꯋꯥꯅꯣꯗ ꯅꯍꯥꯛꯅ ꯍꯥꯏꯔꯤꯕꯗꯨꯕꯨ? ꯑꯩꯗꯤ ꯂꯩꯕ ꯉꯝꯖꯔꯣꯏ꯫ ꯀꯤꯔꯕꯁꯨ ꯀꯤ ꯇꯥꯗꯒꯤ ꯃꯅꯥꯛꯇ ꯂꯩꯖꯒꯦ꯫ ꯇꯥꯗꯅ ꯂꯩꯔꯕꯗ ꯑꯩ ꯏꯁꯥꯗ ꯊꯣꯏꯗꯣꯛꯄ ꯑꯀꯤ ꯇꯨꯖꯨꯡꯕꯁꯨ ꯂꯩꯖꯗꯦ꯫ ꯑꯗꯨꯒꯤ ꯁꯔꯨꯛꯄꯨꯗꯤ ꯅꯨꯃꯤꯗꯥꯡꯒꯤ ꯑꯦꯟꯁꯥꯡ ꯑꯁꯤ ꯀꯔꯤ ꯊꯣꯡꯁꯤꯒꯦ ꯇꯥꯗ?" ꯄꯥꯏꯇꯤꯅ, "ꯃꯖꯥꯔꯨ, ꯅꯨꯃꯤꯗꯥꯡꯒꯤ ꯑꯦꯟꯁꯥꯡꯁꯤꯃꯗꯤ ꯉꯁꯥꯏꯒꯤ ꯍꯪꯒꯥꯝ ꯌꯦꯂꯥꯗꯣ ꯐꯖꯅ ꯀꯥꯡꯁꯣꯏ ꯑꯣꯏꯅ ꯇꯧꯔꯣ꯫ ꯑꯗꯨꯒ ꯈꯔ ꯑꯃꯁꯨ ꯆꯝꯐꯨꯠ ꯐꯨꯠꯂꯨ꯫ ꯑꯩ ꯃꯗꯨꯃꯛ ꯄꯦꯟꯅ ꯆꯥꯔꯦ ꯍꯥꯏꯔꯒ ꯉꯁꯤꯗꯤ ꯇꯪ ꯇꯥꯕ ꯑꯃ ꯈꯪꯗꯣꯛꯀꯅꯤ꯫ ꯑꯍꯤꯡ ꯆꯨꯞꯄ ꯇꯨꯝꯗꯨꯅ ꯁꯪꯒꯗꯣꯔꯤꯕꯅꯤ꯫ ꯍꯦꯔꯥ, ꯃꯆꯣꯡ ꯄꯥꯛ ꯅꯥꯏꯗꯕ ꯁꯥꯔꯗꯅ ꯃꯍꯥꯛꯅ ꯉꯝꯂꯕꯗꯤ ꯑꯩꯕꯨ ꯂꯛꯅꯁꯅꯨ, ꯑꯩꯅ ꯉꯝꯂꯕꯗꯤ ꯃꯍꯥꯛꯄꯨ ꯃꯇꯤꯛ ꯆꯥꯕ ꯄꯔꯥ ꯑꯃ ꯇꯝꯕꯤꯒꯦ꯫ ꯃꯤ ꯑꯣꯏꯔꯕꯁꯨ ꯂꯥꯏ ꯑꯣꯏꯔꯕꯁꯨ ꯄꯥꯏꯇꯤꯒꯤ ꯃꯃꯥꯡꯗ ꯀꯌꯥꯝ ꯀꯨꯏꯅ ꯂꯦꯞꯄ ꯉꯝꯒꯦ ꯍꯥꯏꯕꯗꯨ ꯌꯦꯡꯕ ꯇꯥꯔꯦꯗꯅ꯫" ꯃꯈꯣꯏ ꯃꯇꯩ ꯃꯅꯥꯎ ꯑꯅꯤꯃꯛꯇꯣ ꯆꯥꯛ ꯏꯟꯁꯥꯡꯗꯣ ꯂꯣꯏꯁꯤꯜꯂꯒ ꯐꯖꯅ ꯄꯨꯈꯝꯗ ꯊꯤꯔꯒ ꯆꯥꯔꯝꯃꯤ꯫ ꯃꯖꯥꯔꯨ ꯑꯗꯨꯗꯤ ꯍꯥꯏꯖꯕꯒꯤ ꯋꯥꯅꯤ, ꯊꯃꯣꯏꯅꯨꯡ ꯑꯗꯨꯗ ꯑꯀꯤꯕꯇꯅ ꯊꯟꯈ꯭ꯔꯦ꯫ ꯌꯨꯝ ꯑꯁꯤꯗ ꯃꯈꯣꯏ ꯑꯍꯨꯝ ꯁꯨꯅ ꯂꯩꯔꯕ ꯅꯠꯇꯦ꯫ ꯅꯨꯃꯤꯗꯥꯡꯒꯤ ꯃꯇꯝ ꯑꯗꯨꯗ ꯃꯖꯥꯔꯨ ꯏꯃꯨꯡꯒꯤ ꯊꯕꯛ ꯀꯨꯞꯅꯣꯝ ꯀꯌꯥ ꯁꯨꯔꯨꯕꯒꯤ ꯋꯥꯔꯗꯅ ꯄꯣꯞ ꯂꯥꯎꯅ ꯇꯥꯔꯒ ꯇꯨꯝꯈ꯭ꯔꯦ꯫ ꯅꯨꯃꯤꯗꯥꯡꯒꯤ ꯄꯨꯡ 10ꯒ ꯇꯥꯁꯤꯜꯂꯛꯄ ꯃꯇꯝ ꯑꯗꯨꯗ ꯄꯥꯏꯇꯤ ꯑꯁꯤꯅ ꯃꯈꯨꯠꯇ ꯁꯥꯏꯅꯩꯕꯒꯤ ꯂꯨꯝ ꯂꯨꯝ ꯂꯥꯎꯔꯕ ꯀꯥꯡꯖꯩꯒꯨꯝꯂꯕ ꯆꯩ ꯑꯗꯨ ꯄꯥꯏꯔꯒ ꯃꯍꯥꯛꯅ ꯊꯣꯡꯖꯤꯟ ꯄꯥꯜ ꯑꯗꯨꯗ ꯐꯛ ꯑꯃꯈꯛ ꯊꯥꯔꯒ ꯐꯝꯂꯒ ꯂꯩꯔꯤꯕꯅꯤ꯫ ꯃꯇꯝ ꯑꯁꯤꯗ ꯃꯄꯥꯜ ꯑꯁꯣꯝꯗꯒꯤ ꯍꯧꯔꯗꯤ ꯁꯨꯃꯥꯡ ꯑꯁꯤꯗ ꯍꯪꯒꯠ ꯍꯟꯗ ꯃꯤꯑꯣꯏ ꯑꯃꯅ ꯆꯠꯄ ꯁꯥꯟꯅꯕꯒꯨꯝ ꯇꯧꯏ꯫ ꯃꯈꯣꯜꯗꯤ ꯑꯃꯠꯇ ꯊꯣꯛꯄ ꯅꯠꯇꯦ, ꯁꯨꯞꯅꯇꯪꯒꯤ ꯇꯥꯔꯤꯕ ꯍꯥꯏꯕꯨ ꯃꯥꯒꯤ ꯈꯣꯡ ꯑꯗꯨꯅ ꯇꯝ ꯇꯝ ꯊꯥꯡꯂꯒ ꯁꯨꯃꯥꯡ ꯑꯗꯨꯒꯤ ꯑꯀꯣꯏꯕꯗ ꯆꯠꯄꯒꯤ ꯈꯣꯡꯊꯥꯡꯒꯤ ꯃꯈꯣꯜ ꯑꯗꯨ꯫ ꯑꯗꯨꯕꯨ ꯃꯇꯝ ꯑꯁꯤꯗ ꯄꯥꯏꯇꯦꯗꯣ ꯃꯄꯥꯜ ꯊꯣꯛꯂꯨꯕ ꯅꯠꯇꯦ, ꯉꯥꯏꯍꯥꯛꯇꯪꯗꯤ ꯌꯦꯡꯈꯤꯒꯦ ꯍꯥꯏꯗꯨꯅ ꯃꯇꯝ ꯑꯁꯤꯗ ꯁꯨꯃꯥꯡ ꯑꯗꯨꯗꯒꯤ ꯐꯜ ꯂꯥꯎꯅ ꯃꯈꯣꯏ ꯌꯨꯝꯊꯛ ꯑꯗꯣꯝꯗ ꯆꯣꯡꯈꯠꯈꯤꯕ꯫ ꯀꯌꯥꯗ ꯉꯝꯂꯤꯕꯅꯣ? ꯌꯨꯝꯊꯛ ꯑꯁꯤꯗ ꯑꯃꯨꯛ ꯏꯅ ꯀꯨꯞꯂꯤꯕ ꯌꯨꯝꯊꯛ ꯑꯁꯤꯗ ꯑꯃꯨꯛ ꯃꯈꯣꯡ ꯑꯗꯨ ꯊꯥꯔꯒ ꯆꯠꯄ ꯍꯧꯔꯔꯤ꯫ ꯄꯥꯏꯇꯦꯅ, "ꯀꯌꯥꯗ ꯍꯩꯔꯤꯕꯅꯣ ꯌꯦꯡꯉꯨꯅꯤ꯫ ꯁꯨꯃꯥꯡꯁꯤꯗꯒꯤꯕꯨ ꯌꯨꯝꯊꯛ ꯑꯁꯣꯝꯗꯒ ꯆꯣꯡꯈꯠꯄ ꯉꯝꯃꯤ꯫ ꯃꯁꯤꯕꯨ ꯍꯪꯉꯣꯏꯒꯤ ꯙꯥꯔ ꯑꯣꯏꯔꯕ ꯖꯥꯠꯂꯥ? ꯊꯣꯛꯄꯒꯤ ꯃꯇꯥꯡꯗꯤ ꯌꯧꯗ꯭ꯔꯤꯁꯤ꯫" ꯌꯨꯝꯒꯤ ꯌꯨꯝꯊꯛ ꯌꯨꯝꯇꯣꯟ ꯈꯔ ꯁꯥꯡꯀꯠꯅ ꯊꯤꯡꯀꯠꯂꯒ ꯂꯩꯔꯤꯕꯁꯤꯗ ꯐꯝꯗꯦꯡꯗꯨꯅ ꯑꯃꯨꯛ ꯂꯩꯔꯝꯒꯗꯣꯔꯤꯕ꯫ ꯅꯍꯥꯟ ꯅꯣꯡꯃ ꯑꯩꯅ ꯂꯩꯇꯨꯝꯅ ꯊꯣꯝꯈꯤꯕ ꯑꯗꯨꯒꯨꯝꯅ꯫ ꯌꯦꯡꯕ ꯇꯥꯔꯦꯗ꯫ ꯀꯨꯝꯗ ꯀꯨꯝꯊꯔꯛꯈꯤꯁꯦ꯫ ꯁꯥꯏꯅꯦꯕꯤꯒꯤ ꯋꯥꯁꯥ ꯑꯁꯤꯅꯕꯨ ꯄꯥꯜꯂꯕꯗꯤ ꯃꯍꯥꯛ ꯑꯌꯣ ꯍꯥꯏꯕꯗꯤ ꯃꯆꯤꯜ ꯑꯗꯨꯗꯒꯤ ꯁꯣꯜꯂꯛꯄ ꯌꯥꯏꯗꯅ ꯂꯥꯏ ꯑꯣꯏꯔꯕꯁꯨ ꯉꯁꯤꯗꯤ ꯆꯞ ꯆꯥꯕ ꯑꯃ ꯈꯪꯗꯣꯛꯀꯗꯕꯅꯤ꯫ ꯄꯥꯏꯇꯦꯗꯨ ꯐꯅ ꯀꯨꯏꯅꯤꯡꯉꯥꯏ ꯑꯣꯏꯔꯨꯝ ꯑꯣꯏꯔꯨꯝ ꯇꯧꯔꯔꯤ꯫ 12ꯒꯤ ꯄꯨꯡꯖꯥꯗꯤ ꯇꯥꯔꯛꯀꯗꯧꯔꯤ꯫ ꯑꯁꯣꯝꯗꯁꯨ ꯑꯃꯥꯏꯕ ꯇꯣꯜꯂꯤ꯫ ꯃꯈꯣꯏꯒꯤ ꯏꯃꯨꯡꯒꯤ ꯃꯤꯑꯣꯏ ꯀꯅꯥꯁꯨ ꯈꯪꯍꯟꯕ ꯅꯠꯇꯦ꯫ 12ꯒꯤ ꯄꯨꯡꯖꯥ ꯇꯥꯔꯝꯗꯥꯏ ꯃꯇꯝ ꯑꯁꯤꯗ ꯃꯍꯥꯛ ꯏꯃꯨꯡ ꯑꯁꯣꯝꯗꯒꯤ ꯇꯨꯃꯤꯟꯅ ꯊꯣꯔꯛꯏ꯫ ꯊꯣꯡ ꯑꯗꯨꯁꯨ ꯃꯄꯥꯜ ꯑꯁꯣꯝꯗꯒꯤ ꯐꯖꯅ ꯉꯥꯛꯁꯤꯜꯂꯝꯃꯤ꯫ ꯌꯦꯔꯛ ꯅꯥꯔꯛ ꯌꯦꯡꯂꯒ ꯇꯨꯃꯤꯟꯅ ꯃꯍꯥꯛ ꯈꯣꯡꯊꯥꯡ ꯃꯈꯣꯜ ꯇꯥꯍꯟꯗꯕꯤꯗ ꯊꯣꯔꯛꯂꯒ ꯃꯈꯣꯏꯒꯤ ꯂꯧꯐꯝ ꯑꯗꯨꯒꯤ ꯃꯥꯏꯀꯩ ꯄꯥꯡꯈ꯭ꯔꯦ꯫ ꯃꯥꯒꯤ ꯆꯥꯡꯌꯦꯡ ꯑꯗꯨ ꯇꯧꯒꯗꯧꯔꯤꯕꯅꯤ, ꯃꯥꯒꯤ ꯃꯤꯠꯌꯦꯡ ꯇꯝꯒꯗꯧꯔꯤꯕꯅꯤ꯫ ꯃꯆꯥꯅꯤꯄꯥ ꯑꯁꯤꯗ ꯑꯄꯨꯅꯕ ꯑꯃꯃꯝ ꯄꯨꯕꯒꯨꯝ ꯀꯧꯔꯤꯕꯁꯤꯕꯨ ꯀꯔꯝ ꯇꯧꯔꯤꯕꯅꯣ ꯍꯥꯏꯕꯗꯨ ꯈꯪꯅꯤꯡꯃꯟꯕꯒꯤ ꯃꯌꯥꯏ ꯑꯁꯨꯝ ꯑꯁꯨꯝ ꯂꯥꯛꯄꯅ ꯃꯈꯣꯏꯒꯤ ꯂꯧꯐꯝꯗꯨ ꯌꯧꯔꯦ꯫ ꯂꯧꯐꯝ ꯍꯦꯛ ꯌꯧꯕꯒ ꯂꯧꯔꯤ ꯑꯃꯗ ꯃꯐꯤꯗꯣ ꯂꯣꯏꯅꯃꯛ ꯂꯧꯊꯣꯛꯂꯒ ꯊꯝꯃꯤ꯫ ꯑꯗꯨꯒ ꯂꯧꯌꯥꯏ ꯃꯐꯝ ꯑꯗꯨ ꯇꯝꯅ, ꯃꯃꯥꯅ ꯅꯨꯄꯤ ꯀꯌꯥ ꯎꯈ꯭ꯔꯦ ꯍꯥꯏꯔꯤꯕ ꯃꯐꯝ ꯑꯗꯨ ꯇꯝꯅ ꯆꯪꯁꯤꯜꯂꯛꯂꯝꯃꯤ꯫ ꯑꯗꯨꯒ ꯂꯧꯌꯥꯏ ꯆꯞ ꯆꯥꯅ ꯈꯣꯡꯒ꯭ꯔꯥꯏ ꯁꯦꯟꯅ ꯐꯝꯈ꯭ꯔꯦ, ꯃꯃꯥꯏ ꯅꯣꯡꯄꯣꯛ ꯑꯣꯜꯂꯒ, ꯃꯃꯤꯠ ꯆꯦꯟꯅ ꯎꯏꯁꯜꯂꯒ, ꯋꯥꯈꯜ ꯄꯨꯛꯅꯤꯡ ꯄꯨꯝꯅꯃꯛ ꯂꯥꯛꯁꯤꯜꯂꯒ ꯃꯍꯥꯛ ꯄꯨꯛꯅꯤꯡ ꯆꯪꯅ ꯃꯤꯠ ꯁꯥꯜꯂꯛꯂꯝꯃꯤ꯫ ꯑꯁꯨꯝꯅ ꯍꯦꯛ ꯃꯃꯤꯠ ꯑꯗꯨ ꯎꯏꯁꯤꯟꯕꯒ ꯃꯍꯥꯛꯀꯤ ꯃꯃꯤꯠ ꯑꯁꯤꯗ ꯀꯔꯤꯒꯨꯝꯕ ꯃꯨꯁꯤꯟ ꯃꯨꯁꯤꯟ ꯃꯨꯕ ꯀꯌꯥ ꯂꯧꯐꯝ ꯑꯁꯤꯒꯤ ꯐꯩꯗꯣꯝ ꯐꯩꯗꯣꯝ ꯀꯌꯥꯗ ꯆꯥꯏꯊꯣꯛꯂꯒ ꯂꯩꯔꯤꯕꯗꯨ ꯎꯔꯦ꯫ ꯇꯣꯂꯦꯟ ꯃꯃꯤꯠ ꯑꯃꯨꯛ ꯄꯥꯡꯊꯣꯔꯛꯏ꯫ ꯇꯥꯏꯕꯪꯗꯗꯤ ꯀꯅꯥꯁꯨ ꯂꯩꯔꯗ꯭ꯔꯦ꯫ ꯃꯆꯤꯜꯗꯗꯤ ꯁꯣꯜꯂꯔꯤ ꯇꯣꯂꯦꯟꯗꯣ꯫ ꯃꯁꯤꯕꯨ ꯑꯃꯝꯕ ꯐꯠꯇꯕꯒꯤ ꯇꯥꯏꯕꯪꯄꯥꯜꯗꯨꯗꯒꯤ ꯈꯣꯡꯗꯣꯏ ꯏꯍꯨꯜ ꯇꯝꯂꯛꯄꯗꯤ ꯃꯥꯜꯂꯤꯗꯅ, ꯃꯨꯁꯤꯟ ꯃꯨꯁꯤꯟ ꯃꯨꯔꯤꯕꯁꯤꯕꯨ꯫ ꯑꯃꯝꯕ ꯐꯠꯇꯕꯒꯤ ꯇꯥꯏꯕꯪꯄꯥꯜ ꯑꯗꯨꯕꯨ ꯃꯃꯥꯡꯒꯤ ꯃꯇꯝꯗ ꯑꯩꯅ ꯊꯨꯞꯁꯤꯜꯍꯟꯈ꯭ꯔꯕꯗꯥꯏꯅꯤ꯫ ꯁꯣꯊꯦ ꯃꯍꯥꯛꯀꯤ ꯍꯪꯇꯛꯇ ꯃꯇꯩ ꯃꯅꯥꯎ ꯄꯨꯂꯞꯄꯨ ꯁꯥꯊꯨꯞꯍꯜꯂꯔꯒ ꯃꯁꯤꯒꯤ ꯃꯨꯁꯤꯟ ꯃꯨꯁꯤꯟ ꯃꯨꯔꯤꯕꯁꯤꯡ ꯑꯁꯤꯕꯨ ꯑꯩꯕꯨ ꯑꯃꯨꯛꯀꯁꯨ ꯃꯍꯥꯛ ꯃꯃꯤꯠꯆꯦꯟ ꯎꯏꯁꯤꯜꯂꯒ ꯍꯟꯗꯛꯁꯨ ꯑꯃꯨꯛꯀ ꯃꯨꯁꯤꯟ ꯃꯨꯁꯤꯟ ꯍꯦꯛ ꯃꯍꯥꯛ ꯀꯔꯤꯒꯨꯝꯕ ꯇꯪ ꯇꯥꯕ ꯑꯃꯗꯤ ꯈꯪꯗꯗꯤ ꯈꯪꯂꯒꯦ ꯍꯥꯏꯗꯨꯅ ꯃꯃꯤꯠꯇꯨ ꯁꯨꯡꯄꯥꯡ ꯄꯥꯡꯗꯕꯤ ꯂꯦꯞꯄ ꯂꯩꯇꯅ ꯃꯍꯥꯛ ꯄꯨꯡꯈꯥꯏꯃꯨꯛꯀꯤ ꯆꯥꯡꯗ ꯌꯦꯡꯉꯤ꯫ ꯈꯖꯤꯛ ꯈꯖꯤꯛ ꯂꯥꯞꯅ ꯂꯩꯔꯝꯕ ꯐꯩꯗꯣꯝ ꯀꯌꯥꯗ ꯆꯥꯏꯊꯣꯛꯇꯨꯅ ꯂꯩꯔꯝꯕ ꯑꯃꯨꯕꯁꯤꯡ ꯑꯗꯨ ꯄꯨꯂꯞ ꯆꯣꯡꯂꯨꯞ ꯑꯣꯏꯅ ꯄꯨꯟꯁꯤꯜꯂꯒ ꯃꯍꯥꯛꯀꯤ ꯃꯃꯥꯡꯃꯛꯇꯗ ꯃꯥꯏꯑꯣꯟꯅꯅ ꯄꯔꯦꯡ ꯁꯥꯡꯅ ꯉꯦꯛ ꯉꯦꯛ ꯂꯥꯎꯅ ꯐꯝꯊꯔꯛꯂꯝꯃꯤ꯫ ꯇꯣꯂꯦꯟ ꯃꯃꯤꯠ ꯄꯥꯡꯊꯣꯔꯛꯏ꯫ ꯃꯃꯤꯠ ꯄꯥꯡꯊꯣꯛꯄ ꯃꯇꯝꯗ ꯇꯁꯦꯡꯅ ꯂꯣꯏꯅꯃꯛ ꯍꯟꯗꯛꯇꯤ ꯂꯩꯔꯝꯃꯤ꯫ ꯑꯋꯥꯏ ꯑꯈꯨꯝ ꯇꯧꯅꯒꯦ ꯈꯟꯗꯅ ꯇꯣꯂꯦꯟꯅ, "ꯅꯈꯣꯏ ꯃꯐꯝ ꯑꯁꯤꯗ ꯀꯩꯗꯧꯕ ꯂꯥꯛꯄꯅꯣ? ꯑꯩꯒꯤ ꯂꯧꯐꯝ ꯑꯁꯤꯃꯛꯇꯗ ꯅꯈꯣꯏꯅ ꯑꯇꯝꯅꯅ ꯑꯁꯨꯝꯅ ꯁꯥꯊꯣꯛꯂꯤꯕꯅ ꯀꯔꯤ? ꯅꯍꯥꯟ ꯅꯣꯡꯃ ꯑꯩꯒꯤ ꯂꯧꯐꯝ ꯑꯁꯤꯃꯛꯇꯗ, ꯃꯌꯥꯏ ꯆꯕꯨꯛ ꯑꯁꯤꯃꯛꯇꯗ ꯅꯩꯔꯝꯂꯤꯕꯗꯨꯁꯨ ꯅꯈꯣꯏꯅ ꯑꯣꯏꯔꯕ꯭ꯔꯥ? ꯍꯥꯏꯌꯨ, ꯅꯈꯣꯏꯒꯤ ꯑꯄꯥꯝꯕꯅ ꯀꯔꯤꯅꯣ? ꯑꯃꯝꯕ ꯇꯥꯏꯕꯪꯄꯥꯜꯗꯒꯤ ꯂꯥꯛꯂꯤꯕ ꯅꯈꯣꯏ ꯃꯇꯧ ꯀꯔꯝꯅ ꯊꯣꯔꯛꯂꯤꯕꯅꯣ ꯃꯤꯔꯝꯂꯦꯟ ꯇꯥꯏꯕꯪꯄꯥꯜ ꯑꯁꯤꯗ? ꯍꯥꯏꯌꯨ, ꯅꯋꯥ ꯍꯥꯏ ꯈꯨꯟꯐꯝꯁꯤ ꯅꯠꯇꯕ ꯇꯥꯔꯕꯗꯤ, ꯅꯠꯇꯕ ꯇꯥꯔꯕꯗꯤ꯫" ꯇꯣꯂꯦꯟ ꯋꯥꯍꯩ ꯀꯌꯥ ꯍꯥꯏꯔꯕꯁꯨ ꯁꯨꯡꯈꯨꯝ ꯈꯨꯝꯗꯦ꯫ ꯃꯈꯣꯏ ꯑꯁꯤꯕꯨ ꯃꯔꯣꯟꯕꯨ ꯂꯣꯟꯗꯦꯅꯤ꯫ ꯅꯝꯖꯥ ꯅꯝꯐꯨ ꯇꯧꯕꯗꯤ ꯌꯥꯔꯣꯏ꯫ ꯆꯞ ꯆꯥꯕ ꯑꯃ ꯈꯪꯒꯗꯕꯅꯤ꯫ ꯃꯈꯣꯏꯅ ꯍꯧꯖꯤꯛ ꯈꯜꯂꯤꯕꯁꯤ ꯑꯩꯁꯨ ꯃꯈꯣꯏ ꯃꯌꯥꯝꯒꯤ ꯃꯔꯛꯇꯒꯤ ꯑꯃꯅꯤ ꯍꯥꯏꯗꯅ ꯈꯟꯈ꯭ꯔꯦ꯫ ꯏꯁꯥꯗ ꯐꯤ ꯊꯣꯡꯗꯅ ꯑꯩꯅ ꯂꯦꯡꯗꯅ ꯐꯝꯃꯒ ꯂꯩꯕꯁꯤꯗ ꯑꯩ ꯑꯃꯨꯛ ꯂꯦꯞꯈꯠꯈꯤ꯫ ꯃꯈꯣꯏꯁꯨ ꯂꯦꯞꯈꯠꯂꯛꯄ ꯌꯦꯡꯕ ꯇꯥꯕꯅꯤꯅ꯫ ꯑꯃꯥꯏꯕ ꯇꯣꯂꯦꯟ ꯐꯠ ꯂꯥꯎꯅ ꯂꯦꯞꯈꯠꯂꯤ꯫ ꯍꯥꯏꯕꯒ ꯇꯧꯕꯒ ꯃꯨꯁꯤꯟ ꯃꯨꯁꯤꯟ ꯃꯨꯕꯁꯤꯡ ꯑꯗꯨꯁꯨ ꯃꯤ ꯑꯃꯒꯨꯝ ꯐꯠ ꯐꯠ ꯂꯥꯎꯅ ꯂꯦꯞꯈꯠꯂꯛꯂꯝꯃꯤ꯫ ꯇꯣꯂꯦꯟ ꯈꯪꯂꯤ, ꯑꯃꯝꯕꯒꯤ ꯇꯥꯏꯕꯪꯄꯥꯜ ꯑꯗꯨꯗ ꯃꯈꯣꯏꯁꯤꯡꯁꯦ ꯍꯛꯊꯦꯡꯅꯅ ꯊꯣꯛꯂꯛꯄ ꯇꯥꯏꯕꯪꯄꯥꯜ ꯑꯗꯨ ꯁꯥꯊꯣꯛꯇ꯭ꯔꯤ, ꯂꯩꯔꯤ ꯍꯥꯏꯕ ꯇꯣꯂꯦꯟ ꯈꯪꯂꯤ꯫ ꯃꯗꯨ ꯑꯣꯏꯕ ꯇꯥꯔꯕꯗꯤ ꯑꯃꯝꯕꯒꯤ ꯇꯥꯏꯕꯪꯄꯥꯜ ꯑꯁꯤꯗꯒꯤ ꯐꯠꯇꯕ ꯑꯁꯤꯒꯨꯝꯂꯕ ꯃꯈꯜꯒꯤ ꯂꯥꯏ ꯐꯠꯇꯕꯁꯤꯡ ꯑꯁꯤꯕꯨ ꯁꯥꯐꯣꯡꯍꯜꯂꯛꯀꯗꯕ ꯉꯝꯕ ꯃꯤꯔꯝꯂꯦꯟꯗ ꯄꯨꯊꯣꯔꯛꯄ ꯉꯝꯒꯗꯕꯗꯤ ꯁꯣꯊꯦ ꯃꯍꯥꯛ ꯈꯛꯇꯅꯤ ꯍꯥꯏꯕꯗꯨ ꯑꯃꯥꯏꯕ ꯇꯣꯂꯦꯟꯒꯤ ꯋꯥꯈꯜꯗ ꯂꯩꯔꯅꯤ꯫ ꯃꯔꯝꯗꯤ ꯁꯣꯊꯦ ꯃꯍꯥꯛ ꯁꯥꯊꯣꯛꯄ ꯃꯇꯝꯗ ꯃꯁꯤꯒꯤ ꯑꯃꯝꯕꯒꯤ ꯇꯥꯏꯕꯪꯄꯥꯜ ꯑꯁꯤꯁꯨ ꯃꯄꯨꯡ ꯐꯥꯅ ꯁꯥꯊꯣꯛꯈꯤꯕꯅꯤ꯫ ꯈꯪꯂꯦꯗꯅ ꯍꯧꯖꯤꯛꯇꯤ꯫ ꯃꯈꯥ ꯇꯥꯅ ꯑꯩ ꯃꯈꯣꯏꯒ ꯃꯥꯌꯣꯟꯅꯔꯨꯕꯒꯤ ꯃꯊꯧ ꯇꯥꯔꯤ꯫ ꯉꯁꯤꯗꯤ ꯂꯥꯏꯒꯤ ꯋꯥꯌꯦꯜ ꯁꯤꯡꯆꯦꯞ ꯊꯥꯔꯝꯕ ꯇꯥꯕꯅꯤ꯫ ꯃꯐꯝ ꯑꯁꯤꯗꯒꯤ ꯈꯨꯜ ꯑꯁꯣꯝꯗ ꯆꯪꯂꯛꯄ ꯌꯥꯔꯣꯏ ꯍꯥꯏꯕꯗꯣ꯫ ꯑꯁꯨꯝꯅ ꯑꯃꯥꯏꯕ ꯇꯣꯂꯦꯟ ꯂꯧꯐꯝꯗꯨꯗꯒꯤ ꯀꯥꯈꯠꯂꯛꯏ꯫ ꯃꯐꯤ ꯐꯤꯖꯣꯜ ꯁꯦꯠꯆꯤꯜꯂꯕ ꯀꯥꯟꯗ ꯃꯍꯥꯛꯀꯤ ꯃꯇꯨꯡꯗ ꯃꯨꯁꯤꯟ ꯃꯨꯕ ꯀꯌꯥ ꯏꯟꯅꯔꯛꯂꯝꯕꯗꯨ ꯆꯞ ꯂꯦꯞꯈ꯭ꯔꯦ꯫ ꯂꯧꯌꯥꯏꯗꯣꯝꯗ ꯑꯃꯨꯛ ꯄꯔꯦꯡ ꯏꯁꯥꯅ ꯆꯪꯈꯤꯔꯝꯃꯤ꯫ ꯇꯣꯂꯦꯟꯅ ꯃꯍꯥꯛꯀꯤ ꯂꯧꯐꯝꯁꯤꯗꯒꯤ ꯃꯐꯝꯁꯤꯗ ꯂꯩꯔꯤꯕ ꯑꯃꯨꯕꯁꯤꯡ ꯑꯁꯦ ꯍꯦꯟꯗꯣꯔꯛꯇꯅꯕ ꯍꯥꯏꯗꯨꯅ ꯃꯍꯥꯛꯀꯤ ꯈꯪꯖ ꯍꯩꯖꯕ ꯃꯍꯩ ꯀꯌꯥ ꯁꯤꯖꯤꯟꯅꯔꯒ ꯊꯧ ꯑꯃ ꯄꯥꯡꯊꯣꯛꯂꯝꯃꯤ꯫ ꯑꯗꯨꯒ ꯆꯨꯝꯗ꯭ꯔꯤꯡꯅ ꯃꯌꯨꯝ ꯑꯃ ꯃꯔꯥꯟ ꯌꯥꯏꯗ ꯀꯥꯈ꯭ꯔꯦ ꯇꯣꯂꯦꯟꯗꯣ꯫